ꯊꯥꯒꯠꯆꯔꯤ꯫ ꯑꯆꯨꯝꯕ ꯆꯦꯅꯦꯜ ꯑꯁꯤꯕꯨ ꯌꯦꯡꯕꯤꯕ ꯈ꯭ꯋꯥꯏ ꯄꯨꯝꯅꯃꯛꯄꯨ ꯏꯁꯣꯔꯅ ꯏꯪꯊꯕ ꯄꯤꯕꯤꯕ ꯑꯣꯏꯁꯅꯨ꯫ ꯖꯤꯁꯨ ꯈ꯭ꯔꯤꯁꯇꯕꯨ ꯊꯥꯖꯕ ꯃꯍꯥꯛꯀꯤ ꯃꯆꯥ ꯃꯅꯥꯏꯁꯤꯡ ꯑꯁꯤꯒꯤ ꯃꯊꯛꯇ ꯑꯋꯥꯕ ꯑꯅꯪꯕ ꯑꯁꯤ ꯑꯩꯈꯣꯏ ꯑꯁꯨꯛꯀꯤ ꯃꯇꯤꯛ ꯈꯨꯗꯣꯡꯊꯤꯅꯤꯡꯉꯥꯏ ꯑꯣꯏꯅ ꯑꯩꯈꯣꯏꯅ ꯃꯐꯝ ꯈꯨꯗꯤꯡꯃꯛꯇ ꯑꯩꯈꯣꯏꯅ ꯇꯥꯕ ꯑꯃꯗꯤ ꯎꯕ ꯐꯪꯉꯤ꯫ ꯑꯁꯤꯒꯨꯝꯗꯅ ꯑꯩꯈꯣꯏꯒꯤ ꯉꯁꯤꯒꯤ ꯑꯩꯈꯣꯏꯒꯤ ꯖꯦꯅꯦꯔꯦꯁꯟ ꯑꯁꯤꯗꯁꯨ ꯑꯩꯈꯣꯏ ꯏꯔꯝꯗꯝ ꯃꯅꯤꯄꯨꯔꯗꯁꯨ ꯑꯩꯈꯣꯏ ꯈ꯭ꯔꯤꯁꯇꯤꯌꯥꯟ ꯑꯣꯏꯈ꯭ꯔꯕ, ꯖꯤꯁꯨ ꯈ꯭ꯔꯤꯁꯇꯕꯨ ꯊꯥꯖꯈ꯭ꯔꯕ ꯃꯍꯥꯛꯀꯤ ꯃꯆꯥꯁꯤꯡ ꯑꯁꯦ ꯑꯁꯨꯛꯀꯤ ꯃꯇꯤꯛ ꯑꯣꯠꯄꯤ ꯅꯩꯕꯤꯕ, ꯆꯩꯕꯤꯕ, ꯐꯨꯕꯤꯕ, ꯉꯥꯡꯕꯤꯕ, ꯃꯌꯨꯝ ꯃꯀꯩꯗꯒꯤ ꯇꯥꯟꯊꯣꯛꯄꯤꯕ ꯑꯃꯗꯤ ꯂꯩꯀꯥꯏ ꯈꯨꯟꯗꯒꯤ ꯏꯟꯊꯣꯛꯄꯤꯕ ꯑꯃꯗꯤ ꯑꯁꯤꯒꯨꯝꯕ ꯍꯟꯊꯅ ꯈꯟꯕ, ꯑꯩꯈꯣꯏꯒꯤ ꯄꯨꯟꯁꯤ ꯑꯁꯤ ꯇꯥꯏꯕꯪꯄꯥꯜꯁꯤꯗ ꯑꯋꯥꯕ, ꯑꯣꯠꯄꯤꯕ, ꯅꯩꯕꯤꯕ ꯀꯌꯥ ꯊꯦꯡꯅꯔꯕꯁꯨ ꯑꯩꯈꯣꯏꯅ ꯏꯁꯣꯔꯒꯤꯗꯃꯛ ꯍꯔꯥꯎꯅ ꯑꯐꯕ ꯂꯝꯕꯤꯗ, ꯑꯆꯨꯝꯕ ꯂꯝꯕꯤꯗ, ꯏꯁꯣꯔꯒꯤ ꯑꯁꯦꯡꯕꯗꯨꯒ ꯂꯣꯏꯅꯅ ꯑꯩꯈꯣꯏꯅ ꯍꯤꯡꯖꯕꯒꯤ ꯃꯄꯥꯟꯅ ꯑꯩꯈꯣꯏꯅ ꯉꯁꯤ ꯐꯥꯎꯕꯗ ꯏꯁꯣꯔꯒꯤꯅꯤ ꯍꯥꯏꯗꯨꯅ ꯑꯩꯈꯣꯏꯅ ꯂꯦꯞꯆꯩ, ꯑꯩꯈꯣꯏꯅ ꯈꯥꯡꯖꯩ꯫ ꯃꯁꯤ ꯀꯔꯤꯒꯤꯅꯣ ꯍꯥꯏꯕ ꯃꯇꯝꯗ ꯑꯩꯈꯣꯏꯅ ꯑꯩꯈꯣꯏꯒꯤ ꯊꯃꯣꯏꯗ, ꯑꯩꯈꯣꯏꯒꯤ ꯅꯨꯡꯗ ꯏꯁꯣꯔꯅ ꯋꯥ ꯉꯥꯡꯕꯤꯕ, ꯏꯁꯣꯔꯅ ꯄꯥꯡꯒꯜ ꯄꯤꯕꯤꯕꯒꯤ ꯃꯄꯥꯟꯅ ꯑꯩꯈꯣꯏꯅ ꯈꯥꯡꯕ ꯉꯝꯃꯤ, ꯑꯩꯈꯣꯏꯅ ꯍꯔꯥꯎꯅ ꯑꯩꯈꯣꯏꯅ ꯂꯧꯁꯤꯟꯖꯩ, ꯑꯩꯈꯣꯏꯅ ꯊꯥꯒꯠꯆꯩ ꯏꯁꯣꯔꯕꯨ ꯉꯝꯈꯩ ꯂꯩꯇꯅ꯫ ꯑꯗꯨꯕꯨ ꯑꯩꯈꯣꯏꯒꯤ ꯏꯊꯛꯇ ꯇꯧꯔꯤꯕ ꯐꯠꯇꯕ ꯊꯕꯛ ꯀꯌꯥ ꯑꯩꯈꯣꯏꯕꯨ ꯅꯩꯍꯠꯄꯤꯔꯕꯁꯨ, ꯑꯩꯈꯣꯏꯕꯨ ꯃꯥꯡꯍꯜꯂꯕꯁꯨ, ꯑꯩꯈꯣꯏꯕꯨ ꯑꯋꯥꯕ ꯇꯥꯍꯜꯂꯕꯁꯨ, ꯇꯧꯔꯛꯂꯤꯕ ꯃꯈꯣꯏꯁꯤꯡ ꯑꯗꯨꯒꯤꯗꯃꯛꯇ ꯑꯩꯈꯣꯏꯅ ꯄ꯭ꯔꯦꯌꯔ ꯇꯧꯕꯤ, ꯃꯈꯣꯏꯒꯤꯗꯃꯛꯇ ꯑꯩꯈꯣꯏꯅ ꯏꯁꯣꯔꯗ ꯀꯠꯊꯣꯛꯄꯤ ꯍꯥꯏꯖꯩ꯫ ꯃꯁꯤꯅꯤ ꯑꯩꯈꯣꯏ ꯖꯤꯁꯨ ꯈ꯭ꯔꯤꯁꯇꯕꯨ ꯊꯥꯖꯈ꯭ꯔꯕ, ꯖꯤꯁꯨ ꯈ꯭ꯔꯤꯁꯇꯒꯤ ꯑꯅꯤꯡꯕ ꯑꯄꯥꯝꯕꯗ ꯁꯦꯡꯅ ꯆꯨꯝꯅ ꯆꯠꯆꯕ ꯃꯆꯥ ꯃꯅꯥꯏ ꯑꯩꯈꯣꯏꯅꯗꯤ ꯃꯈꯣꯏꯒꯤꯗꯃꯛ ꯉꯥꯛꯄꯤ ꯑꯃꯗꯤ ꯀꯣꯛꯄꯤ꯫ ꯑꯗꯨꯕꯨ ꯖꯤꯁꯨ ꯈ꯭ꯔꯤꯁꯇ ꯈꯪꯗ꯭ꯔꯤꯕ ꯃꯈꯣꯏꯅꯗꯤ ꯃꯈꯣꯏꯒꯤ ꯃꯊꯛꯇ ꯐꯠꯇꯕ ꯑꯔꯥꯟꯕ ꯀꯔꯤꯒꯨꯝꯕ ꯈꯔꯗꯪ ꯉꯥꯡꯕ ꯑꯃꯗꯤ ꯑꯩꯈꯣꯏꯅ ꯍꯥꯏꯔꯨꯕ ꯁꯣꯏꯈꯤꯕ ꯂꯩꯔꯕꯗꯤ ꯃꯈꯣꯏꯅ ꯀꯣꯛꯄꯤꯕ ꯉꯝꯗꯦ꯫ ꯃꯁꯤꯅꯤ ꯑꯩꯈꯣꯏ ꯈ꯭ꯔꯤꯁꯇꯤꯌꯥꯟꯒ ꯑꯃꯗꯤ ꯈ꯭ꯔꯤꯁꯇꯤꯌꯥꯟ ꯅꯠꯇꯕꯒ ꯈꯦꯠꯅꯕ ꯑꯁꯤ ꯑꯩꯈꯣꯏꯅ ꯎꯕ ꯐꯪꯕꯁꯤ, ꯏꯆꯤꯟ ꯏꯅꯥꯎꯁꯤꯡ꯫ ꯕꯥꯏꯕꯜꯅ ꯀꯔꯤ ꯇꯥꯛꯄꯤ? ꯅꯈꯣꯏꯅ ꯌꯦꯛꯅꯕꯕꯨ ꯅꯨꯡꯁꯤꯌꯨ ꯍꯥꯏ꯫ ꯅꯍꯥꯛꯀꯤ ꯌꯦꯛꯅꯕ ꯑꯗꯨꯕꯨ ꯅꯨꯡꯁꯤꯕ ꯉꯝꯃꯕꯗꯤ ꯅꯍꯥꯛꯀꯤ ꯊꯃꯣꯏ ꯑꯗꯨꯗꯤ ꯌꯦꯡꯉꯨ, ꯅꯍꯥꯛ ꯀꯌꯥꯒꯤ ꯃꯇꯤꯛ ꯊꯣꯏꯗꯣꯛꯄ ꯑꯃꯗꯤ ꯀꯌꯥꯒꯤ ꯃꯇꯤꯛ ꯊꯣꯏꯍꯦꯜꯂꯕ ꯄꯨꯛꯅꯤꯡ ꯋꯥꯈꯜ ꯏꯁꯣꯔꯅ ꯄꯤꯕꯤ ꯍꯥꯏꯕꯗꯨ ꯑꯩꯈꯣꯏꯅ ꯈꯪꯕ ꯉꯝꯃꯤ, ꯏꯆꯤꯟ ꯏꯅꯥꯎꯁꯤꯡ꯫ ꯑꯩꯈꯣꯏ ꯉꯥꯛꯄꯤꯕ, ꯀꯣꯛꯄꯤꯕ ꯑꯁꯤ ꯏꯁꯣꯔꯒꯤ ꯑꯅꯤꯡꯕ ꯑꯄꯥꯝꯕꯅꯤ, ꯏꯆꯤꯟ ꯏꯅꯥꯎꯁꯤꯡ꯫ ꯑꯩꯈꯣꯏꯒꯤ ꯄꯨꯟꯁꯤꯗ, ꯑꯩꯈꯣꯏꯒꯤ ꯊꯃꯣꯏꯗ, ꯑꯩꯈꯣꯏꯒꯤ ꯋꯥꯈꯜꯗ, ꯑꯩꯈꯣꯏꯅ ꯍꯤꯡꯂꯤꯉꯩ ꯃꯇꯦꯛ ꯈꯔ ꯑꯁꯤꯗ ꯑꯩꯈꯣꯏꯅ ꯉꯥꯛꯄꯤꯕ, ꯀꯣꯛꯄꯤꯕ ꯉꯝꯗ꯭ꯔꯕꯗꯤ ꯃꯗꯨ ꯏꯁꯣꯔꯒꯤ ꯑꯅꯤꯡꯕ ꯅꯠꯇꯦ꯫ ꯕꯥꯏꯕꯜꯗꯁꯨ ꯃꯇꯝ ꯑꯃꯗ ꯔꯣꯝ ꯍꯥꯏꯔꯤꯕ ꯂꯩꯕꯥꯛ ꯑꯁꯤ, ꯔꯣꯝ ꯍꯥꯏꯕꯁꯤ ꯑꯩꯈꯣꯏꯅ ꯃꯤꯡ ꯇꯥꯕꯗ ꯌꯥꯝꯅ ꯀꯤꯕ, ꯌꯥꯝꯅ ꯁꯥꯊꯤꯕ, ꯑꯁꯨꯛꯀꯤ ꯃꯇꯤꯛ ꯅꯤꯡꯊꯧꯒꯤ ꯂꯩꯉꯥꯛ ꯁꯥꯁꯣꯟꯅ ꯑꯁꯨꯛꯀꯤ ꯃꯇꯤꯛ ꯊꯨꯝꯍꯠꯄ, ꯑꯔꯥꯟꯕ ꯃꯆꯦꯠ ꯑꯃ ꯍꯦꯛ ꯇꯧꯔꯨꯕ ꯃꯇꯝꯗ, ꯅꯤꯡꯊꯧꯒꯤ ꯃꯅꯥ ꯌꯧꯔꯨꯕ ꯃꯇꯝꯗ ꯃꯤ ꯑꯗꯨ ꯄꯥꯡ ꯇꯤꯡꯉꯒ ꯑꯃꯗꯤ ꯇꯝꯊꯤꯅ ꯍꯥꯠꯄꯤꯕ, ꯇꯨꯞꯄꯤꯕ ꯑꯁꯤꯒꯨꯝꯕ ꯀꯌꯥꯁꯤꯡ ꯑꯁꯤ ꯇꯧꯕꯅꯤ꯫ ꯑꯗꯨꯒꯨꯝꯕ ꯂꯩꯕꯥꯛ ꯑꯗꯨꯗ ꯖꯤꯁꯨ ꯈ꯭ꯔꯤꯁꯇꯒꯤ ꯇꯨꯡ ꯏꯟꯖꯕ ꯃꯍꯥꯛꯀꯤ ꯁꯦꯕꯣꯛꯁꯤꯡ, ꯃꯍꯥꯛꯀꯤ ꯃꯆꯥ ꯃꯅꯥꯏꯁꯤꯡ ꯃꯌꯥꯝ ꯑꯃ ꯂꯩꯕ ꯑꯗꯨ ꯃꯍꯥꯛꯀꯤ ꯔꯣꯝ ꯑꯗꯨꯒꯤ ꯂꯥꯟꯃꯤꯁꯤꯡ ꯑꯗꯨꯅ ꯍꯥꯠꯄꯤꯕ, ꯇꯨꯞꯄꯤꯕ, ꯀꯣꯏꯇꯥꯟ ꯇꯥꯟꯅꯔꯒ ꯐꯥꯕ, ꯄꯨꯟꯕ ꯑꯃꯗꯤ ꯖꯦꯜꯗ ꯊꯝꯕ ꯑꯃꯗꯤ ꯇꯝꯊꯤꯅ ꯍꯥꯠꯄꯤꯕ ꯑꯃꯗꯤ ꯐꯨꯕꯤꯕ, ꯆꯩꯕꯤꯕ ꯀꯌꯥꯁꯤꯡ ꯑꯁꯤ ꯑꯩꯈꯣꯏꯅ ꯕꯥꯏꯕꯜ ꯑꯁꯤꯗ ꯑꯩꯈꯣꯏꯅ ꯎꯕ ꯐꯪꯉꯤ, ꯏꯆꯤꯟ ꯏꯅꯥꯎꯁꯤꯡ꯫ ꯑꯗꯨꯒꯨꯝꯕ ꯐꯠꯈꯤꯗ꯭ꯔꯕ ꯃꯐꯝ, ꯑꯗꯨꯒꯨꯝꯕ ꯈ꯭ꯔꯤꯁꯇꯤꯌꯥꯟꯒꯤ ꯃꯥꯌꯣꯛꯇ ꯂꯩꯕ ꯑꯗꯨꯒꯨꯝꯕ ꯂꯩꯕꯥꯛ ꯑꯗꯨꯅ ꯑꯁꯨꯛꯀꯤ ꯃꯇꯤꯛ ꯈ꯭ꯔꯤꯁꯇꯤꯌꯥꯟꯁꯤꯡꯒꯤ ꯃꯊꯛꯇ, ꯖꯤꯁꯨ ꯈ꯭ꯔꯤꯁꯇꯒꯤ ꯇꯨꯡ ꯏꯟꯖꯕ ꯃꯍꯥꯛꯀꯤ ꯁꯦꯕꯣꯛ ꯑꯃꯗꯤ ꯃꯍꯥꯛꯀꯤ ꯃꯆꯥꯁꯤꯡꯒꯤ ꯃꯊꯛꯇ ꯑꯣꯠꯄꯤ ꯅꯩꯕꯤ ꯍꯥꯏꯕꯁꯤ ꯑꯩꯈꯣꯏꯅ ꯕꯥꯏꯕꯜ ꯑꯁꯤꯗ ꯎꯕ ꯐꯪꯉꯤ꯫ ꯑꯗꯨꯕꯨ ꯉꯁꯤ ꯑꯩꯈꯣꯏꯒꯤ ꯏꯔꯝꯗꯝꯗ, ꯉꯁꯤ ꯑꯩꯈꯣꯏꯒꯤ ꯂꯩꯕꯥꯛꯇ ꯑꯣꯠꯂꯤꯕ, ꯅꯩꯕꯤꯔꯤꯕ, ꯑꯩꯈꯣꯏꯒꯤ ꯏꯊꯛꯇ ꯇꯥꯔꯤꯕ ꯑꯁꯤꯗꯤ ꯀꯔꯤꯁꯨ ꯅꯠꯇꯦ, ꯏꯆꯤꯟ ꯏꯅꯥꯎꯁꯤꯡ꯫ ꯔꯣꯝ ꯍꯥꯏꯔꯤꯕ ꯂꯩꯕꯥꯛ ꯑꯗꯨꯒꯤ ꯅꯤꯡꯊꯧ ꯑꯗꯨꯒꯤ ꯁꯥꯁꯟ ꯑꯗꯨꯒꯤ ꯃꯈꯥꯗ ꯇꯧꯕꯤꯔꯤꯕ, ꯑꯣꯠꯄꯤ ꯅꯩꯕꯤꯔꯤꯕ ꯑꯗꯨꯗꯤ ꯑꯁꯨꯛꯀꯤ ꯃꯇꯤꯛ ꯑꯋꯥꯕ, ꯑꯁꯨꯛꯀꯤ ꯃꯇꯤꯛ ꯑꯩꯈꯣꯏꯗ ꯌꯦꯡꯕꯗ ꯑꯃꯗꯤ ꯇꯥꯕꯗ ꯉꯝꯃꯣꯏꯗꯕ ꯑꯗꯨꯛꯀꯤ ꯃꯇꯤꯛ ꯈꯨꯗꯣꯡꯊꯤꯕꯗꯣ ꯑꯩꯈꯣꯏ ꯈ꯭ꯔꯤꯁꯇꯤꯌꯥꯟ ꯑꯣꯏꯈ꯭ꯔꯕ ꯏꯆꯤꯟ ꯏꯅꯥꯎꯁꯤꯡꯒꯤ, ꯑꯍꯜ ꯂꯃꯟꯁꯤꯡꯒꯤ ꯃꯊꯛꯇ ꯀꯌꯥ ꯊꯣꯛꯈ꯭ꯔꯕꯅꯤ, ꯏꯆꯤꯟ ꯏꯅꯥꯎꯁꯤꯡ꯫ ꯁꯤꯒꯨꯝꯕ ꯈꯨꯗꯣꯡꯊꯤꯕ ꯑꯁꯤ ꯊꯣꯛꯏ ꯍꯥꯏꯗꯨꯅ ꯑꯩꯈꯣꯏꯅ ꯅꯤꯡꯍꯟꯅꯗꯨꯅ ꯑꯩꯈꯣꯏꯅ ꯏꯁꯣꯔꯗꯒꯤ ꯃꯥꯏ ꯂꯩꯊꯣꯛꯄ ꯍꯧꯅꯗꯦ, ꯏꯆꯤꯟ ꯏꯅꯥꯎꯁꯤꯡ꯫ ꯑꯩꯈꯣꯏꯅ ꯉꯁꯤꯁꯨ ꯑꯩꯈꯣꯏꯅ ꯑꯃꯨꯛ ꯅꯩꯅꯁꯤ, ꯑꯩꯈꯣꯏꯅ ꯈꯪꯃꯤꯟꯅꯁꯤ꯫ ꯔꯣꯝ ꯍꯥꯏꯔꯤꯕ ꯂꯩꯕꯥꯛ ꯑꯗꯨꯗ ꯂꯩꯔꯤꯕ ꯔꯣꯝꯒꯤ ꯂꯥꯟꯃꯤꯒꯤ ꯃꯀꯣꯛ ꯄꯣꯜ ꯍꯥꯏꯅ ꯑꯩꯈꯣꯏꯅ ꯕꯥꯏꯕꯜꯗ ꯎꯕ ꯐꯪꯉꯤ꯫ ꯄꯣꯜ ꯑꯁꯤꯅ ꯃꯇꯧ ꯀꯔꯝꯅ ꯃꯍꯥꯛꯅ ꯈ꯭ꯔꯤꯁꯇꯤꯌꯥꯟꯕꯨ ꯌꯥꯔꯝꯗꯕ, ꯈ꯭ꯔꯤꯁꯇꯤꯌꯥꯟꯕꯨ ꯑꯣꯠꯄꯤ ꯅꯩꯕꯤꯕ, ꯍꯥꯠꯄꯤꯕ, ꯖꯦꯜꯗ ꯊꯝꯕ, ꯐꯨꯕꯤ ꯆꯩꯕꯤꯕ, ꯑꯗꯨꯛꯀꯤ ꯃꯇꯤꯛ ꯇꯧꯕꯤꯕ, ꯅꯨꯄꯤ ꯑꯉꯥꯡ ꯑꯣꯏꯔꯕꯁꯨ ꯃꯍꯥꯛꯅ ꯂꯦꯝꯅ ꯊꯥꯗꯦ꯫ ꯃꯍꯥꯛꯅ ꯂꯣꯏꯅ ꯑꯋꯥꯕ ꯃꯐꯝ ꯇꯥꯍꯜꯂꯤ, ꯍꯥꯠꯄꯤ ꯆꯩꯕꯤ ꯑꯃꯗꯤ ꯖꯦꯜꯗ ꯊꯝꯕꯤꯗꯨꯅ ꯑꯁꯨꯛꯀꯤ ꯃꯇꯤꯛ ꯑꯣꯠꯄꯤ ꯅꯩꯕꯤ꯫ ꯑꯗꯨꯒꯨꯝꯕ ꯅꯨꯄꯥ ꯃꯤꯁꯛ ꯑꯗꯨꯅ ꯃꯇꯧ ꯀꯔꯝꯅ ꯖꯤꯁꯨ ꯈ꯭ꯔꯤꯁꯇꯕꯨ ꯐꯪꯈꯤ? ꯖꯤꯁꯨ ꯈ꯭ꯔꯤꯁꯇꯕꯨ ꯐꯪꯖꯔꯕ ꯃꯇꯨꯡ, ꯊꯥꯖꯔꯕ ꯃꯇꯨꯡꯗ ꯃꯍꯥꯛꯅ ꯄꯨꯛꯅꯤꯡ ꯍꯣꯡꯖꯗꯨꯅ ꯀꯗꯥꯏ ꯐꯥꯎꯕ ꯀꯠꯊꯣꯛꯈꯤ ꯍꯥꯏꯕꯗꯨ ꯑꯩꯈꯣꯏꯅ ꯉꯁꯤꯒꯤ ꯆꯦꯞꯇꯔ ꯑꯁꯤꯗ ꯎꯕ ꯐꯪꯒꯅꯤ, ꯏꯆꯤꯟ ꯏꯅꯥꯎꯁꯤꯡ꯫ ꯑꯗꯨꯒꯨꯝꯗꯨꯅ ꯑꯩꯈꯣꯏ ꯉꯁꯤꯒꯤ ꯏꯔꯝꯗꯝ ꯃꯅꯤꯄꯨꯔꯗ ꯂꯩꯔꯤꯕ ꯖꯤꯁꯨ ꯈ꯭ꯔꯤꯁꯇꯕꯨ ꯊꯥꯖꯗ꯭ꯔꯤꯕ, ꯖꯤꯁꯨ ꯈ꯭ꯔꯤꯁꯇꯒꯤ ꯃꯤꯡ ꯄꯟꯕꯗ ꯁꯥꯎꯔꯤꯕ, ꯆꯩꯔꯤꯕ, ꯃꯤꯒꯤ ꯃꯃꯥ ꯐꯖꯕꯤꯗ ꯃꯃꯥ ꯀꯧꯏ, ꯃꯤꯒꯤ ꯃꯄꯥ ꯐꯖꯕꯤꯗ ꯃꯄꯥ ꯀꯧꯏ, ꯅꯪꯒꯤ ꯙꯔꯃ ꯏꯅꯥꯠ ꯄꯨꯝꯅꯃꯛ ꯊꯥꯗꯣꯛꯇꯅ ꯑꯇꯣꯞꯄ ꯂꯥꯏꯅꯤꯡꯗ ꯆꯠꯂꯕꯅꯤ, ꯅꯪ ꯑꯇꯣꯞꯄ ꯃꯤ ꯑꯣꯟꯈ꯭ꯔꯦ, ꯑꯇꯣꯞꯄ ꯂꯣꯟ ꯑꯣꯟꯈ꯭ꯔꯦ, ꯆꯠꯈ꯭ꯔꯦ ꯍꯥꯏꯕ ꯄꯨꯝꯅꯃꯛ ꯑꯔꯥꯟꯕꯅꯤ, ꯏꯆꯤꯟ ꯏꯅꯥꯎꯁꯤꯡ꯫ ꯅꯍꯥꯛꯀꯤ ꯊꯃꯣꯏ ꯑꯗꯨꯗ ꯀꯜꯂꯛꯄ, ꯈꯝꯕꯟꯕ, ꯐꯠꯇꯕ ꯂꯧꯅꯝ ꯆꯤꯟꯊꯤ ꯃꯌꯥꯝ ꯂꯩꯕꯁꯤꯡ ꯑꯗꯣ ꯏꯁꯣꯔꯅ ꯂꯧꯊꯣꯛꯄꯤꯔꯛꯄ ꯃꯇꯝꯗ ꯅꯍꯥꯛꯅ ꯏꯁꯣꯔꯒꯤ ꯑꯆꯨꯝꯕꯗꯣ ꯈꯪꯒꯅꯤ, ꯏꯆꯤꯟ ꯏꯅꯥꯎꯁꯤꯡ꯫ ꯑꯗꯨꯅ ꯄꯣꯜꯅ ꯃꯇꯧ ꯀꯔꯝꯅ ꯄꯨꯛꯅꯤꯡ ꯍꯣꯡꯈꯤ? ꯄꯣꯜꯅ ꯃꯇꯧ ꯀꯔꯝꯅ ꯖꯤꯁꯨ ꯈ꯭ꯔꯤꯁꯇꯕꯨ ꯊꯥꯖꯩ? ꯖꯤꯁꯨ ꯈ꯭ꯔꯤꯁꯇꯒꯤ ꯃꯥꯌꯣꯛꯇ ꯂꯩꯔꯝꯕ ꯃꯍꯥꯛꯅ ꯖꯤꯁꯨ ꯈ꯭ꯔꯤꯁꯇꯕꯨ ꯃꯇꯧ ꯀꯔꯝꯅ ꯊꯥꯖꯈꯤ, ꯑꯗꯨꯒ ꯑꯍꯤꯡꯕ ꯏꯁꯣꯔ ꯑꯗꯨꯕꯨ ꯃꯍꯥꯛꯅ ꯆꯦꯠꯅ ꯊꯃꯣꯏꯅꯨꯡꯗ ꯄꯥꯏꯁꯤꯟꯈꯤ ꯍꯥꯏꯕꯗꯨ ꯑꯩꯈꯣꯏꯅ ꯉꯁꯤꯒꯤ ꯆꯦꯞꯇꯔ ꯑꯁꯤꯗ ꯑꯃꯨꯛ ꯍꯟꯅ ꯇꯝꯃꯤꯟꯅꯁꯤ꯫ ꯑꯩ ꯃꯇꯦꯛ ꯈꯔ ꯄꯥꯊꯣꯛꯆꯒꯦ, ꯈꯔꯗꯤ ꯁꯥꯡꯒꯅꯤ꯫ ꯄꯥꯈꯣꯟ ꯆꯠꯄꯁꯤꯡꯒꯤ ꯊꯕꯛ ꯄꯟꯗꯨꯞ 9, ꯄꯗ 1ꯗꯒꯤ ꯑꯩ ꯄꯥꯊꯣꯛꯆꯒꯦ꯫ ꯁꯣꯜꯅ ꯄꯨꯛꯅꯤꯡ ꯍꯣꯡꯕ꯫ ꯇꯥꯏꯕꯪ ꯍꯧꯖꯤꯛꯁꯨ ꯄ꯭ꯔꯚꯨꯒꯤ ꯁꯦꯕꯣꯛꯁꯤꯡꯕꯨ ꯀꯤꯍꯟꯒꯦ ꯑꯃꯁꯨꯡ ꯍꯥꯠꯀꯦ ꯍꯣꯠꯅꯕꯅ ꯁꯣꯜꯒꯤ ꯃꯅꯨꯡꯁꯥ ꯍꯣꯟꯕꯒꯨꯝ ꯍꯣꯜꯂꯝꯂꯤꯕꯅ ꯄꯨꯔꯣꯍꯤꯠꯂꯦꯟꯒꯤ ꯃꯐꯝꯗ ꯆꯠꯂꯦ꯫ ꯈ꯭ꯔꯤꯁꯇꯤꯌꯥꯟ ꯑꯣꯏꯈ꯭ꯔꯕ, ꯖꯤꯁꯨ ꯈ꯭ꯔꯤꯁꯇ ꯊꯥꯖꯈ꯭ꯔꯕ, ꯖꯤꯁꯨ ꯈ꯭ꯔꯤꯁꯇꯒꯤ ꯇꯨꯡ ꯏꯟꯖꯈ꯭ꯔꯕ ꯃꯈꯣꯏꯁꯤꯡ ꯑꯗꯨ ꯃꯇꯧ ꯀꯔꯝꯅ ꯐꯥꯒꯅꯤ, ꯃꯇꯧ ꯀꯔꯝꯅ ꯍꯥꯠꯀꯅꯤ ꯍꯥꯏꯅ ꯃꯍꯥꯛꯅ ꯉꯥꯏꯍꯥꯛ ꯂꯩꯇꯅ ꯃꯤꯀꯨꯞ ꯄꯨꯡꯖꯥ ꯈꯨꯗꯤꯡꯃꯛꯇ ꯈꯟꯗꯨꯅꯇ ꯂꯩꯕ ꯄꯣꯜꯅ ꯄꯨꯔꯣꯍꯤꯠ, ꯃꯇꯝ ꯑꯗꯨꯗ ꯙꯔꯃꯒꯤ, ꯁꯥꯁꯇ꯭ꯔꯒꯤ ꯑꯣꯖꯥꯁꯤꯡ, ꯑꯈꯪ ꯑꯍꯩꯁꯤꯡ, ꯃꯈꯣꯏꯒꯤ ꯃꯃꯤꯡ ꯑꯁꯤ ꯄꯨꯔꯣꯍꯤꯠꯂꯦꯟ, ꯄꯨꯔꯣꯍꯤꯠ ꯍꯥꯏꯅ ꯈꯪꯅꯩ꯫ ꯑꯗꯨꯒꯤ ꯃꯐꯝꯗꯨꯗ ꯃꯍꯥꯛꯅ ꯆꯠꯂꯒ ꯍꯪꯉꯤ, "ꯅꯈꯣꯏ ꯀꯔꯥꯏ ꯀꯔꯥꯏꯗ ꯈ꯭ꯔꯤꯁꯇꯤꯌꯥꯟ, ꯖꯤꯁꯨꯒꯤ ꯇꯨꯡ ꯏꯟꯕ ꯀꯅꯥ ꯀꯅꯥ ꯂꯩ? ꯖꯤꯁꯨꯕꯨ ꯊꯥꯖꯕ, ꯖꯤꯁꯨ ꯈ꯭ꯔꯤꯁꯇꯒꯤ ꯃꯇꯨꯡ ꯏꯟꯕ ꯃꯈꯣꯏ ꯀꯅꯥ ꯀꯅꯥ, ꯃꯈꯣꯏꯒꯤ ꯃꯐꯝ ꯂꯩꯐꯝ ꯑꯗꯨ ꯑꯩꯉꯣꯟꯗ ꯇꯥꯛꯎ, ꯃꯈꯣꯏ ꯀꯗꯥꯏꯗ ꯂꯩ, ꯀꯗꯥꯏꯗ ꯂꯣꯠꯂꯤ?" ꯍꯥꯏꯗꯨ ꯃꯍꯥꯛꯅ ꯃꯇꯝ ꯑꯗꯨꯗ ꯄꯨꯔꯣꯍꯤꯠ ꯈꯔ ꯑꯃꯅ ꯃꯍꯥꯛꯀꯤ ꯃꯁꯥꯒꯤ ꯑꯣꯏꯖꯕ ꯊꯤꯕ ꯀꯔꯤꯒꯨꯝꯕ ꯈꯔ ꯑꯃꯅ ꯃꯈꯣꯏꯅ ꯄꯣꯜꯗ, ꯁꯣꯜꯗ ꯂꯣꯟꯅ ꯄꯥꯎ ꯄꯤꯗꯨꯅ ꯃꯈꯣꯏꯕꯨ ꯐꯥꯍꯟꯕ, ꯍꯥꯠꯇꯣꯛꯍꯟꯕꯤꯕ, ꯑꯁꯤꯒꯨꯝꯕ ꯀꯌꯥ ꯑꯁꯤ ꯈꯪꯕꯗꯒꯤ ꯄꯣꯜꯅꯁꯨ ꯃꯈꯣꯏꯕꯨ ꯁꯤꯖꯤꯟꯅꯔꯒ, ꯃꯈꯣꯏꯕꯨ ꯀꯤꯍꯜꯂꯒ, ꯑꯃꯗꯤ ꯃꯈꯣꯏꯗ ꯅꯐꯨ ꯍꯥꯐꯨ ꯇꯧꯔꯒ ꯖꯤꯁꯨ ꯈ꯭ꯔꯤꯁꯇꯒꯤ ꯇꯨꯡ ꯏꯟꯖꯕ ꯃꯈꯣꯏꯁꯤꯡ ꯑꯗꯨꯕꯨ ꯐꯪꯅꯅꯕ ꯑꯃꯗꯤ ꯍꯥꯠꯅꯅꯕ, ꯖꯦꯜꯗ ꯊꯝꯅꯅꯕ, ꯑꯣꯠꯄꯤ ꯅꯩꯕꯤꯅꯅꯕ ꯍꯥꯏꯗꯨꯅ ꯃꯍꯥꯛꯅ ꯊꯤꯕ ꯍꯧꯏ꯫ ꯂꯝꯕꯤ ꯑꯗꯨꯒꯤ ꯑꯣꯏꯕ ꯅꯤꯄꯥꯁꯤꯡꯁꯨ ꯅꯨꯄꯤꯁꯤꯡꯁꯨ ꯀꯅꯥꯒꯨꯝꯕꯕꯨ ꯐꯪꯂꯕꯗꯤ ꯃꯈꯣꯏꯕꯨ ꯄꯨꯟꯗꯨꯅ ꯖꯦꯔꯨꯁꯂꯦꯝꯗ ꯄꯨꯔꯛꯄ ꯌꯥꯅꯕꯒꯤꯗꯃꯛ ꯗꯥꯃꯦꯁꯛꯀꯤ ꯂꯣꯏꯁꯪꯒꯤ ꯀꯥꯡꯂꯨꯞꯁꯤꯡꯗ ꯄꯤꯅꯕ ꯌꯥꯊꯪ ꯂꯥꯏꯔꯤꯛ ꯄꯤꯌꯨ ꯍꯥꯏꯅ ꯃꯉꯣꯟꯗꯒꯤ ꯅꯤꯖꯔꯦ꯫ ꯑꯃꯁꯨꯡ ꯃꯍꯥꯛꯅ ꯑꯁꯨꯝ ꯆꯠꯂꯤꯉꯩꯗ ꯗꯥꯃꯦꯁꯛꯇ ꯅꯛꯁꯤꯜꯂꯛꯄꯗ ꯑꯁꯨꯝ ꯊꯣꯛꯂꯔꯦ, ꯈꯪꯍꯧꯗꯅ꯫ ꯑꯃꯁꯨꯡ ꯃꯍꯥꯛꯅ ꯑꯁꯨꯝ ꯆꯠꯂꯤꯉꯩꯗ ꯗꯥꯃꯦꯁꯛꯇ ꯅꯛꯁꯤꯜꯂꯛꯄꯗ ꯑꯁꯨꯝ ꯊꯣꯛꯂꯔꯦ, ꯈꯪꯍꯧꯗꯅ ꯁꯔꯒꯗꯒꯤ ꯃꯉꯥꯜ ꯑꯃꯅ ꯃꯍꯥꯛꯀꯤ ꯑꯀꯣꯏꯕꯗ ꯉꯥꯜꯂꯦ꯫ ꯃꯗꯨꯗ ꯃꯍꯥꯛꯅ ꯂꯩꯄꯥꯛꯇ ꯇꯨꯊꯔꯦ, ꯑꯗꯨꯒ, "ꯁꯣꯜ, ꯁꯣꯜ, ꯅꯪꯅ ꯑꯩꯕꯨ ꯀꯔꯤꯒꯤ ꯑꯣꯠ ꯅꯩꯔꯤꯕꯒꯦ?" ꯍꯥꯏꯅ ꯃꯉꯣꯟꯗ ꯍꯥꯏꯕ ꯈꯣꯟꯖꯦꯜ ꯑꯃ ꯃꯍꯥꯛꯅ ꯇꯥꯔꯦ꯫ ꯁꯣꯜ ꯑꯗꯨꯅ ꯗꯥꯃꯦꯁꯛ ꯑꯗꯨꯗ, ꯗꯥꯃꯦꯁꯛ ꯍꯥꯏꯔꯤꯕ ꯃꯐꯝ ꯑꯗꯨꯗ, ꯂꯩꯕꯥꯛ ꯑꯗꯨꯗ ꯆꯠꯂꯒ ꯈ꯭ꯔꯤꯁꯇꯤꯌꯥꯟꯁꯤꯡ ꯑꯗꯨꯗ ꯃꯐꯝ ꯑꯗꯨꯗ ꯂꯣꯠꯇꯨꯅ ꯂꯩꯔꯦ, ꯈ꯭ꯔꯤꯁꯇꯤꯌꯥꯟꯁꯤꯡ ꯑꯁꯤ ꯃꯐꯝ ꯑꯗꯨꯗ ꯂꯩꯔꯦ ꯍꯥꯏꯕꯁꯤ ꯃꯍꯥꯛꯅ ꯄꯥꯎꯁꯤ ꯈꯪꯕꯗꯒꯤ ꯄꯨꯔꯣꯍꯤꯠꯂꯦꯟꯗꯒꯤ ꯃꯍꯥꯛꯅ ꯑꯀꯛꯅꯕ ꯄꯥꯎꯗꯨ ꯂꯧꯔꯒ ꯗꯃꯦꯁꯛ ꯍꯥꯏꯔꯤꯕ ꯂꯝ ꯑꯗꯨꯗ ꯆꯠꯂꯒ ꯈ꯭ꯔꯤꯁꯇꯤꯌꯥꯟꯁꯤꯡ ꯑꯗꯨ ꯑꯃꯨꯛ ꯍꯥꯠꯅꯅꯕ, ꯐꯥꯅꯅꯕ ꯍꯥꯏꯅ ꯃꯍꯥꯛꯅ ꯂꯥꯛꯄ ꯂꯝꯕꯤ ꯑꯗꯨꯗ ꯏꯁꯣꯔꯅ ꯁ꯭ꯋꯔꯒꯗꯒꯤ ꯃꯉꯣꯟꯗ ꯐꯣꯡꯗꯣꯛꯄꯤꯔꯦ, ꯎꯍꯟꯕꯤꯔꯦ, ꯈꯣꯟꯖꯦꯜ ꯏꯁꯣꯔꯅ ꯋꯥ ꯉꯥꯡꯕꯤꯔꯦ꯫ ꯃꯗꯨꯗ ꯃꯍꯥꯛꯅ ꯍꯥꯏ, ꯀꯔꯤ ꯍꯥꯏ? ꯑꯗꯨꯒ ꯃꯍꯥꯛꯅ ꯍꯥꯏ, "ꯏꯕꯨꯡꯉꯣ, ꯅꯍꯥꯛ ꯀꯅꯥꯅꯣ, ꯄ꯭ꯔꯚꯨ?" ꯍꯥꯏ꯫ ꯈꯣꯟꯖꯦꯜ ꯑꯗꯨ ꯇꯥꯕ ꯃꯇꯝꯗ ꯅꯨꯡꯒꯨꯝꯅ ꯀꯜꯂꯕ ꯃꯍꯥꯛꯀꯤ ꯊꯃꯣꯏ ꯑꯗꯨꯗꯒꯤ, ꯊꯃꯣꯏ ꯑꯗꯨꯕꯨ ꯏꯁꯣꯔꯅ ꯊꯣꯠꯍꯟꯕꯤꯔꯦ꯫ ꯃꯍꯥꯛꯀꯤ ꯆꯤꯟ ꯑꯗꯨꯗꯒꯤ ꯃꯍꯥꯛꯅ ꯍꯥꯏꯗꯣꯛꯂꯛꯏ, "ꯏꯕꯨꯡꯉꯣ, ꯅꯍꯥꯛ ꯀꯅꯥꯅꯣ, ꯄ꯭ꯔꯚꯨ?" ꯍꯥꯏ꯫ ꯃꯗꯨꯗ ꯏꯕꯨꯡꯉꯣꯅ ꯍꯥꯏ, ꯖꯤꯁꯨ ꯈ꯭ꯔꯤꯁꯇꯅ ꯃꯉꯣꯟꯗ ꯑꯃꯨꯛ ꯍꯥꯏꯕꯤꯔꯦ, ꯇꯥꯛꯄꯤꯔꯦ, "ꯑꯩꯗꯤ ꯅꯪꯅ ꯑꯣꯠ ꯅꯩꯔꯤꯕ ꯖꯤꯁꯨꯅꯤ"꯫ ꯖꯤꯁꯨ ꯈ꯭ꯔꯤꯁꯇꯅ ꯄꯣꯜ ꯑꯗꯨꯗ ꯐꯣꯡꯗꯣꯛꯄꯤꯔꯦ꯫ ꯄꯣꯜ ꯑꯗꯨꯅ ꯍꯥꯏ, "ꯏꯕꯨꯡꯉꯣ, ꯅꯍꯥꯛ ꯀꯅꯥꯅꯣ, ꯄ꯭ꯔꯚꯨ?" ꯏꯁꯣꯔꯅꯤ ꯍꯥꯏꯕꯗ ꯌꯥꯗꯕ, ꯏꯁꯣꯔꯒꯤ ꯇꯨꯡ ꯏꯟꯕꯗ ꯁꯥꯎꯔꯤꯕ ꯃꯍꯥꯛ ꯑꯗꯨꯅ, "ꯅꯍꯥꯛ ꯀꯅꯥꯅꯣ, ꯄ꯭ꯔꯚꯨ?" ꯍꯥꯏꯅ ꯃꯍꯥꯛꯀꯤ ꯆꯤꯟꯗꯒꯤ ꯊꯣꯛꯑꯦ꯫ ꯖꯤꯁꯨ ꯈ꯭ꯔꯤꯁꯇꯅ ꯃꯉꯣꯟꯗ ꯍꯥꯏ, "ꯑꯩꯗꯤ ꯅꯪꯅ ꯑꯣꯠ ꯅꯩꯔꯤꯕ ꯖꯤꯁꯨꯅꯤ, ꯑꯩꯗꯤ ꯅꯪꯅ ꯑꯣꯠ ꯅꯩꯔꯤꯕ ꯖꯤꯁꯨꯅꯤ" ꯍꯥꯏꯕꯁꯤ ꯖꯤꯁꯨ ꯈ꯭ꯔꯤꯁꯇꯅ ꯃꯉꯣꯟꯗ ꯃꯇꯧ ꯀꯔꯝꯅ ꯍꯥꯏꯔꯤꯕꯅꯣ ꯍꯥꯏꯕ ꯃꯇꯝꯗ, ꯃꯍꯥꯛꯄꯨ ꯊꯥꯖꯔꯤꯕ, ꯃꯍꯥꯛꯄꯨ ꯂꯧꯁꯤꯟꯖꯔꯤꯕ, ꯃꯍꯥꯛꯀꯤ ꯇꯨꯡ ꯏꯟꯖꯔꯤꯕ ꯃꯈꯣꯏꯁꯤꯡꯒꯤ ꯃꯊꯛꯇ ꯑꯣꯠ ꯅꯩꯔꯤꯕꯗꯣ, ꯑꯩꯈꯣꯏ ꯃꯈꯣꯏꯒꯤ ꯃꯊꯛꯇ, ꯇꯥꯏꯕꯪ ꯃꯤꯑꯣꯏꯕꯒꯤ ꯃꯊꯛꯇ ꯅꯠꯇꯦ, ꯖꯤꯁꯨ ꯈ꯭ꯔꯤꯁꯇꯒꯤ ꯃꯊꯛꯇ ꯑꯣꯠ ꯅꯩꯔꯤꯕꯅꯤ, ꯉꯥꯡꯉꯤꯕꯅꯤ, ꯆꯩꯔꯤꯕꯅꯤ ꯍꯥꯏꯕꯁꯤ ꯏꯁꯣꯔꯅ ꯄꯣꯜ ꯑꯗꯨꯗ ꯐꯣꯡꯗꯣꯛꯄꯤꯕꯅꯤ, ꯏꯆꯤꯟ ꯏꯅꯥꯎꯁꯤꯡ꯫ ꯉꯁꯤ ꯅꯈꯣꯏꯅ ꯖꯤꯁꯨ ꯈ꯭ꯔꯤꯁꯇ ꯊꯥꯖꯔꯦ ꯑꯗꯨꯅ, ꯉꯁꯤ ꯅꯈꯣꯏꯅ ꯖꯤꯁꯨ ꯈ꯭ꯔꯤꯁꯇꯒꯤ ꯇꯨꯡ ꯏꯟꯖꯔꯦ ꯑꯗꯨꯅ, ꯃꯤ ꯀꯌꯥꯕꯨ ꯐꯨꯕꯤꯔꯤꯕ, ꯆꯩꯕꯤꯔꯤꯕ ꯑꯃꯗꯤ ꯃꯌꯨꯝ ꯃꯀꯩꯗꯒꯤ ꯇꯥꯟꯊꯣꯛꯄꯤꯔꯤꯕ, ꯃꯤꯒꯤ ꯃꯌꯨꯝ ꯃꯀꯩꯒꯤ ꯃꯄꯣꯠ ꯃꯔꯟ ꯍꯨꯔꯥꯜꯂꯤꯕ, ꯂꯧꯔꯤꯕ, ꯅꯝꯐꯨꯗ ꯃꯨꯟꯕꯤꯔꯤꯕ ꯑꯃꯗꯤ ꯂꯩꯀꯥꯏꯗꯒꯤ ꯇꯥꯟꯊꯣꯛꯄꯤꯔꯤꯕ, ꯑꯗꯨꯒ ꯊꯤꯅ ꯊꯤꯅ ꯉꯥꯡꯕꯤꯔꯤꯕ, ꯆꯩꯕꯤꯔꯤꯕ ꯃꯌꯥꯝꯁꯤꯡ ꯑꯗꯣ ꯅꯈꯣꯏꯅ ꯇꯥꯏꯕꯪ ꯃꯤꯑꯣꯏꯕ ꯃꯈꯣꯏꯒꯤ ꯃꯊꯛꯇ ꯇꯧꯕ ꯅꯠꯇꯦ, ꯅꯈꯣꯏꯅ ꯏꯁꯣꯔꯒꯤ ꯃꯊꯛꯇ ꯇꯧꯕꯅꯤ ꯍꯥꯏꯕꯁꯤ ꯖꯤꯁꯨ ꯈ꯭ꯔꯤꯁꯇꯅ ꯄꯣꯜꯒꯤ ꯃꯊꯛꯇ ꯏꯁꯣꯔꯅ ꯐꯣꯡꯗꯣꯛꯄꯤꯕ ꯑꯗꯨꯅꯤ, ꯏꯆꯤꯟ ꯏꯅꯥꯎꯁꯤꯡ꯫ ꯄꯣꯜꯅ ꯖꯤꯁꯨ ꯈ꯭ꯔꯤꯁꯇꯒꯤ ꯃꯊꯛꯇ ꯑꯣꯠ ꯅꯩꯕꯤꯕ ꯇꯧꯈꯤꯕ ꯂꯩꯇꯦ꯫ ꯄꯣꯜꯅ ꯖꯤꯁꯨ ꯈ꯭ꯔꯤꯁꯇꯒꯤ ꯃꯊꯛꯇ ꯃꯍꯥꯛꯅ ꯐꯨꯕꯤꯕ, ꯆꯩꯕꯤꯕ, ꯍꯥꯠꯄꯤꯕ ꯂꯩꯈꯤꯕ ꯅꯠꯇꯦ, ꯉꯥꯡꯕꯤꯕ ꯂꯩꯈꯤꯕ ꯅꯠꯇꯦ꯫ ꯑꯗꯨꯕꯨ ꯖꯤꯁꯨ ꯈ꯭ꯔꯤꯁꯇꯒꯤ ꯇꯨꯡ ꯏꯟꯖꯔꯤꯕ ꯃꯍꯥꯛꯀꯤ ꯃꯆꯥ ꯃꯅꯥꯏ, ꯃꯍꯥꯛꯀꯤ ꯃꯆꯥꯁꯤꯡꯒꯤ ꯃꯊꯛꯇ, ꯁꯦꯕꯣꯛꯁꯤꯡꯒꯤ ꯃꯊꯛꯇ ꯑꯣꯠꯄꯤ ꯅꯩꯔꯤꯕꯁꯤꯡ ꯑꯗꯨ ꯀꯅꯥꯒꯤ ꯃꯊꯛꯇꯅꯣ ꯍꯥꯏꯕ ꯃꯇꯝꯗ, ꯖꯤꯁꯨ ꯈ꯭ꯔꯤꯁꯇꯒꯤ ꯃꯊꯛꯇꯅꯤ ꯍꯥꯏꯕꯁꯤ ꯏꯁꯣꯔꯅ, ꯖꯤꯁꯨ ꯈ꯭ꯔꯤꯁꯇꯅ ꯄꯣꯜꯒꯤ ꯃꯊꯛꯇ ꯐꯣꯡꯗꯣꯛꯄꯤꯕꯅꯤ, ꯏꯆꯤꯟ ꯏꯅꯥꯎꯁꯤꯡ꯫ ꯉꯁꯤ ꯅꯍꯥꯛꯅ ꯀꯜꯂꯤ ꯍꯥꯏꯗꯨꯅ, ꯄꯥꯡꯒꯜ ꯂꯩ ꯍꯥꯏꯗꯨꯅ, ꯅꯍꯥꯛꯅ ꯖꯤꯁꯨ ꯈ꯭ꯔꯤꯁꯇꯒ ꯊꯥꯖꯔꯤꯕ ꯃꯤꯁꯤꯡꯒꯤ ꯃꯊꯛꯇ ꯌꯦꯡꯂꯤꯕ ꯃꯤꯠꯌꯦꯡ, ꯉꯥꯡꯉꯤꯕ ꯋꯥꯉꯥꯡ, ꯍꯥꯏꯔꯤꯕ ꯋꯥꯍꯩ ꯈꯨꯗꯤꯡꯃꯛ ꯑꯗꯣ ꯖꯤꯁꯨ ꯈ꯭ꯔꯤꯁꯇꯒꯤ ꯃꯊꯛꯇ ꯍꯥꯏꯕꯅꯤ, ꯇꯥꯏꯕꯪ ꯃꯤꯑꯣꯏꯕ ꯑꯩꯈꯣꯏꯒꯤ ꯏꯊꯛꯇ ꯍꯥꯏꯕ ꯅꯠꯇꯦ ꯍꯥꯏꯕꯁꯤ ꯉꯁꯤꯒꯤ ꯁꯥꯁꯇ꯭ꯔ ꯑꯁꯤꯗ ꯐꯣꯡꯗꯣꯛꯄꯤꯕꯅꯤ, ꯏꯆꯤꯟ ꯏꯅꯥꯎꯁꯤꯡ꯫ ꯑꯗꯨꯅ ꯅꯍꯥꯛꯅꯁꯨ ꯄꯨꯛꯅꯤꯡ ꯍꯣꯡꯕ, ꯅꯍꯥꯛꯅꯁꯨ ꯄꯣꯜꯒꯨꯝꯅ ꯐꯠꯇꯕ ꯃꯤ ꯑꯃ ꯑꯣꯏꯔꯝꯃꯒꯁꯨ, ꯐꯠꯇꯕ ꯊꯕꯛ ꯀꯌꯥ ꯑꯃ ꯇꯧꯔꯝꯃꯒꯁꯨ, ꯅꯍꯥꯛꯅ ꯄꯨꯛꯅꯤꯡ ꯍꯣꯡꯕ ꯃꯇꯝꯗ, ꯅꯍꯥꯛꯅ ꯍꯥꯏꯗꯣꯛꯆꯔꯛꯄ ꯃꯇꯝꯗ, ꯅꯍꯥꯛꯅ ꯖꯤꯁꯨ ꯈ꯭ꯔꯤꯁꯇ ꯏꯄꯥ ꯏꯁꯣꯔꯒꯤ ꯃꯐꯝꯗ ꯍꯥꯏꯗꯣꯛꯆꯔꯛꯄ ꯃꯇꯝꯗ, ꯅꯍꯥꯛꯀꯤ ꯑꯔꯥꯟꯕ ꯑꯌꯣꯜ ꯑꯔꯛ ꯈꯨꯗꯤꯡꯃꯛꯁꯤꯡ ꯑꯗꯣ ꯏꯁꯣꯔꯅ ꯉꯥꯛꯄꯤꯒꯗꯧꯔꯤꯕꯅꯤ, ꯏꯆꯤꯟ ꯏꯅꯥꯎꯁꯤꯡ꯫ ꯄꯣꯜ ꯑꯁꯤꯁꯨ ꯉꯥꯛꯄꯤꯐꯝ ꯊꯣꯛꯇ꯭ꯔꯕ, ꯃꯤꯍꯥꯠ ꯃꯤꯄꯨꯟ ꯇꯧꯔꯝꯃꯕ, ꯑꯗꯨꯛꯀꯤ ꯃꯇꯤꯛ ꯐꯠꯇꯕ, ꯄꯥꯞꯅ ꯄꯤꯛ ꯊꯟꯕ ꯃꯤꯁꯛ ꯑꯃ, ꯔꯣꯝꯒꯤ ꯂꯥꯟꯃꯤ ꯃꯀꯣꯛ ꯑꯃ ꯑꯣꯏꯔꯕꯁꯨ, ꯏꯁꯣꯔꯅ ꯃꯍꯥꯛꯄꯨ ꯃꯇꯧ ꯀꯔꯝꯅ ꯁꯤꯖꯤꯟꯅꯕꯤꯈꯤ, ꯃꯇꯧ ꯀꯔꯝꯅ ꯏꯁꯣꯔꯅ ꯃꯍꯥꯛꯀꯤ ꯃꯊꯛꯇ ꯐꯣꯡꯗꯣꯛꯄꯤꯈꯤ ꯍꯥꯏꯕꯁꯤ ꯑꯩꯈꯣꯏꯅ ꯆꯦꯞꯇꯔ ꯑꯁꯤꯗ ꯈꯪꯕ ꯉꯝꯃꯤ, ꯏꯆꯤꯟ ꯏꯅꯥꯎꯁꯤꯡ꯫ ꯉꯁꯤ ꯅꯍꯥꯛꯀꯤ ꯊꯃꯣꯏ ꯑꯗꯨꯅ ꯅꯍꯥꯛꯅ ꯐꯠꯇꯕ ꯊꯕꯛ ꯇꯧꯔꯨꯔꯁꯨ, ꯖꯤꯁꯨ ꯈ꯭ꯔꯤꯁꯇ ꯊꯥꯖꯕꯁꯤꯡꯒꯤ ꯃꯊꯛꯇ ꯌꯦꯛꯅꯕ ꯑꯣꯏꯅ ꯈꯜꯂꯨꯔꯕꯁꯨ, ꯅꯍꯥꯛꯀꯤ ꯅꯔꯥꯟꯁꯤꯡ ꯑꯗꯨ ꯍꯥꯏꯗꯣꯛꯆꯔꯒ, ꯅꯍꯥꯛꯅ ꯄꯨꯛꯅꯤꯡ ꯍꯣꯡꯖꯔꯒ ꯏꯁꯣꯔꯒꯤ ꯂꯝꯕꯤꯗ ꯂꯥꯛꯆꯕ ꯃꯇꯝꯗ ꯅꯍꯥꯛꯁꯨ ꯏꯁꯣꯔꯅ ꯀꯣꯛꯄꯤ ꯍꯥꯏꯕꯁꯤ ꯑꯩꯈꯣꯏ ꯈꯪꯃꯤꯟꯅꯁꯤ꯫ ꯏꯁꯣꯔꯅ ꯉꯥꯛꯄꯤꯕ, ꯀꯣꯛꯄꯤꯗꯕ ꯀꯔꯤꯁꯨ ꯂꯩꯇꯦ, ꯏꯆꯤꯟ ꯏꯅꯥꯎꯁꯤꯡ꯫ ꯅꯍꯥꯛꯅ ꯐꯠꯇꯕ ꯊꯕꯛ ꯀꯌꯥ ꯇꯧꯔꯨꯔꯕꯁꯨ, ꯏꯁꯣꯔꯅ ꯅꯍꯥꯛꯄꯨ ꯀꯣꯛꯄꯤ, ꯉꯥꯛꯄꯤ꯫ ꯅꯍꯥꯛꯅ ꯊꯃꯣꯏ ꯁꯦꯡꯅ ꯍꯥꯏꯗꯣꯛꯆꯔꯛꯄ ꯃꯇꯝꯗ, ꯊꯃꯣꯏ ꯁꯦꯡꯅ ꯅꯍꯥꯛꯅ ꯆꯪꯖꯔꯛꯄ ꯃꯇꯝꯗ, ꯏꯁꯣꯔꯅ ꯀꯣꯛꯄꯤ, ꯏꯆꯤꯟ ꯏꯅꯥꯎꯁꯤꯡ꯫ ꯖꯤꯁꯨ ꯈ꯭ꯔꯤꯁꯇꯅ ꯀꯣꯛꯄꯤ꯫ ꯇꯥꯏꯕꯪ ꯃꯤꯑꯣꯏꯕꯅ ꯀꯣꯛꯄꯤꯕ ꯉꯝꯗ꯭ꯔꯕꯁꯨ, ꯅꯍꯥꯛ ꯏꯁꯣꯔꯅ ꯀꯣꯛꯄꯤ, ꯅꯍꯥꯛ ꯏꯁꯣꯔꯅ ꯅꯨꯡꯁꯤ, ꯅꯍꯥꯛ ꯑꯁꯤ ꯏꯁꯣꯔꯒꯤ ꯑꯁꯦꯡꯕ ꯃꯆꯥꯅꯤ ꯍꯥꯏꯕꯁꯤ ꯑꯩꯈꯣꯏ ꯈꯪꯃꯤꯟꯅꯁꯤ, ꯏꯆꯤꯟ ꯏꯅꯥꯎꯁꯤꯡ꯫ ꯅꯍꯥꯛ ꯃꯤ ꯍꯥꯠꯂꯝꯕ ꯌꯥꯏ, ꯐꯠꯇꯕ ꯊꯕꯛ ꯇꯧꯔꯝꯕ ꯌꯥꯏ, ꯅꯠꯇꯕ ꯂꯤꯆꯠ ꯆꯠꯂꯝꯕ ꯌꯥꯏ, ꯐꯠꯇꯕ ꯄꯥꯞ ꯑꯁꯨꯛꯀꯤ ꯃꯇꯤꯛ ꯇꯧꯔꯝꯕ ꯌꯥꯏ꯫ ꯇꯥꯏꯕꯪ ꯄꯥꯟꯕꯒꯤ ꯃꯤꯑꯣꯏꯕꯁꯤꯡ ꯑꯁꯤꯅ ꯅꯍꯥꯛꯄꯨ ꯀꯣꯛꯄꯤꯕ ꯉꯝꯃꯔꯣꯏ꯫ ꯇꯥꯏꯕꯪ ꯄꯥꯟꯕꯒꯤ ꯃꯤꯑꯣꯏꯕꯁꯤꯡ ꯑꯁꯤꯅ ꯅꯍꯥꯛꯄꯨ ꯃꯨꯠꯊꯠꯂꯒꯦ, ꯍꯥꯠꯇꯣꯛꯑꯒꯦ ꯍꯥꯏꯔꯝꯕ ꯌꯥꯏ꯫ ꯑꯗꯨꯕꯨ ꯏꯁꯣꯔꯅꯗꯤ ꯅꯍꯥꯛꯁꯦ ꯑꯁꯨꯛꯀꯤ ꯃꯇꯤꯛ ꯅꯨꯡꯁꯤ, ꯏꯆꯤꯟ ꯏꯅꯥꯎꯁꯦ꯫ ꯅꯍꯥꯛ ꯏꯁꯣꯔꯒꯤ ꯃꯐꯝꯗ ꯆꯪꯖꯔꯛꯎ꯫ ꯅꯍꯥꯛꯅ ꯏꯁꯣꯔꯒꯤ ꯍꯦꯛ ꯃꯐꯝꯗ ꯆꯪꯖꯔꯛꯄ ꯃꯇꯝꯗ, ꯅꯍꯥꯛꯀꯤ ꯊꯃꯣꯏꯗꯒꯤ ꯐꯠꯇꯕ ꯗꯤꯌꯥꯕꯣꯜꯒꯤ ꯂꯧꯅꯝ ꯅꯝꯊꯥꯛ ꯃꯌꯥꯝꯁꯤꯡ ꯑꯗꯨ ꯏꯁꯣꯔꯅ ꯄꯨꯝꯅꯃꯛ ꯇꯥꯟꯊꯣꯛꯄꯤꯒꯅꯤ, ꯏꯁꯣꯔꯅ ꯄꯨꯝꯅꯃꯛ ꯂꯧꯊꯣꯛꯄꯤꯈꯤꯒꯅꯤ, ꯏꯆꯤꯟ ꯏꯅꯥꯎꯁꯤꯡ꯫ ꯑꯗꯨꯒ ꯅꯍꯥꯛꯀꯤ ꯄꯨꯟꯁꯤꯗ ꯄꯣꯜꯅ ꯑꯅꯧꯕ ꯃꯄꯣꯛ ꯑꯃ, ꯄꯣꯜꯅ ꯑꯅꯧꯕ ꯄꯨꯟꯁꯤ ꯑꯃ ꯐꯪꯖꯕ ꯑꯗꯨꯒꯨꯝꯅ ꯅꯍꯥꯛꯀꯤ ꯄꯨꯟꯁꯤꯗꯁꯨ ꯑꯣꯏꯒꯅꯤ ꯍꯥꯏꯕꯁꯦ ꯑꯩꯈꯣꯏꯅ ꯁꯥꯁꯇ꯭ꯔ ꯑꯁꯤꯗ ꯐꯣꯡꯗꯣꯛꯄ ꯑꯩꯈꯣꯏꯅ ꯈꯪꯖꯕ ꯉꯝꯕꯅꯤ, ꯏꯆꯤꯟ ꯏꯅꯥꯎꯁꯤꯡ꯫ ꯏꯁꯣꯔꯒ ꯊꯦꯡꯅꯈꯤꯕ, ꯏꯁꯣꯔꯅ ꯋꯥ ꯉꯥꯡꯕꯤꯈꯤꯕ ꯃꯇꯝ ꯑꯗꯨꯗ, ꯃꯤꯀꯨꯞ ꯑꯗꯨꯗ ꯃꯍꯥꯛꯅ, ꯁꯣꯜ ꯑꯗꯨꯅ ꯃꯍꯥꯛꯀꯤ ꯃꯃꯤꯠ ꯑꯗꯣ ꯍꯧꯒꯠꯂꯛꯄ ꯃꯇꯝꯗ ꯎꯕ ꯐꯪꯂꯝꯗꯦ, ꯏꯆꯤꯟ ꯏꯅꯥꯎꯁꯤꯡ꯫ ꯏꯁꯣꯔꯒꯤ ꯃꯇꯤꯛ ꯃꯉꯥꯜ ꯑꯗꯨꯅ ꯃꯍꯥꯛ ꯀꯨꯞꯁꯤꯟꯕꯗꯒꯤ, ꯏꯁꯣꯔꯒꯤ ꯄꯥꯡꯒꯜ ꯑꯗꯨꯅ ꯃꯍꯥꯛꯄꯨ ꯌꯣꯝꯁꯤꯟꯕꯤꯕꯗꯒꯤ ꯃꯍꯥꯛꯀꯤ ꯃꯤꯠ ꯑꯗꯨ ꯄꯥꯡꯊꯣꯛꯄꯗ ꯀꯔꯤꯁꯨ ꯎꯕ ꯐꯪꯗꯦ꯫ ꯅꯨꯃꯤꯠ 3ꯅꯤ ꯃꯍꯥꯛ ꯃꯤꯠ ꯎꯗꯅ ꯂꯩꯔꯝꯃꯤ꯫ ꯑꯗꯨꯕꯨ ꯏꯁꯣꯔꯒꯤ ꯑꯉꯛꯄ ꯊꯕꯛ ꯑꯁꯤ ꯃꯍꯥꯛꯀꯤ ꯃꯊꯛꯇ ꯁꯥꯈꯤ ꯑꯣꯏꯅ ꯐꯣꯡꯗꯣꯛꯅꯅꯕꯒꯤꯗꯃꯛꯇ, ꯍꯥꯏꯗꯣꯛꯅꯅꯕꯒꯤꯗꯃꯛꯇ, ꯁꯣꯜꯒꯤꯗꯃꯛꯇ ꯑꯅꯅꯤꯌꯥ ꯀꯧꯕ ꯏꯁꯣꯔꯕꯨ ꯆꯦꯠꯅ ꯊꯥꯖꯕ ꯀꯅꯥꯒꯨꯝꯕ ꯃꯤꯁꯛ ꯑꯃ ꯏꯁꯣꯔꯅ ꯃꯍꯥꯛꯀꯤ ꯃꯐꯝꯗ ꯊꯥꯕꯤ꯫ ꯏꯁꯣꯔꯅ ꯃꯍꯥꯛꯀꯤ ꯃꯊꯛꯇ ꯋꯥ ꯉꯥꯡꯕꯤ, "ꯑꯅꯅꯤꯌꯥ, ꯅꯍꯥꯛ ꯃꯐꯝ ꯑꯗꯨꯗ ꯆꯠꯂꯨ꯫ ꯁꯣꯜ ꯍꯥꯏꯕ ꯀꯅꯥꯒꯨꯝꯕ ꯅꯨꯄꯥ ꯑꯃ ꯂꯩ, ꯃꯍꯥꯛꯀꯤ ꯃꯅꯥꯛꯇ ꯆꯠꯂꯒ ꯃꯍꯥꯛ ꯃꯍꯥꯛꯀꯤꯗꯃꯛ ꯅꯍꯥꯛꯅ ꯄ꯭ꯔꯦꯌꯔ ꯇꯧꯕꯤꯌꯨ, ꯃꯍꯥꯛꯀꯤꯗꯃꯛ ꯅꯍꯥꯛꯅ ꯈꯨꯠ ꯊꯝꯕꯤꯌꯨ ꯍꯥꯏꯕ ꯃꯇꯝꯗ, ꯃꯍꯥꯛꯅ ꯂꯥꯛꯇꯨꯅ, ꯑꯅꯅꯤꯌꯥꯅ ꯂꯥꯛꯇꯨꯅ ꯁꯣꯜꯒꯤ ꯃꯅꯥꯛꯇ ꯂꯥꯛꯑꯒ ꯈꯨꯠ ꯊꯝꯕꯤꯕ ꯃꯇꯝꯗ, ꯃꯍꯥꯛꯀꯤ ꯍꯥꯏꯖꯕ ꯃꯇꯝꯗ, ꯏꯁꯣꯔꯅ ꯃꯍꯥꯛꯀꯤ ꯃꯤꯠ ꯎꯔꯝꯗꯕ ꯑꯗꯨ ꯏꯁꯣꯔꯅ ꯑꯃꯨꯛ ꯍꯥꯡꯗꯣꯛꯄꯤ, ꯏꯆꯤꯟ ꯏꯅꯥꯎ꯫ ꯃꯁꯤꯅꯤ ꯑꯉꯛꯄ ꯃꯤꯔꯦꯀꯜ, ꯏꯁꯣꯔꯒꯤ ꯍꯤꯂꯤꯡ ꯑꯁꯤ, ꯏꯆꯤꯟ ꯏꯅꯥꯎꯁꯤꯡ꯫ ꯏꯁꯣꯔꯅ ꯃꯇꯝ ꯆꯨꯞꯄꯗ ꯑꯩꯈꯣꯏꯒꯤ ꯏꯊꯛꯇ ꯍꯤꯂꯤꯡ ꯑꯃꯗꯤ ꯄꯥꯡꯒꯜ ꯄꯨꯝꯅꯃꯛ ꯄꯤꯕꯤꯕꯅꯤ, ꯏꯆꯤꯟ ꯏꯅꯥꯎꯁꯤꯡ꯫ ꯑꯩꯈꯣꯏꯅ ꯉꯁꯤꯒꯤ ꯃꯤꯔꯣꯜ ꯑꯁꯤꯗꯁꯨ ꯑꯩꯈꯣꯏꯅ ꯏꯁꯣꯔꯕꯨ ꯊꯃꯣꯏ ꯁꯦꯡꯅ ꯊꯥꯖꯔꯕꯗꯤ, ꯑꯅꯥꯕ ꯀꯌꯥ ꯂꯩꯔꯕꯁꯨ, ꯑꯋꯥ ꯑꯅꯥ ꯀꯌꯥ ꯇꯥꯔꯕꯁꯨ, ꯍꯩꯀꯥꯞ ꯌꯦꯀꯥꯞꯄ ꯇꯥꯏꯕꯪꯄꯥꯜ ꯑꯁꯤꯗ ꯐꯠꯇꯕ ꯊꯋꯥꯏꯒꯤ ꯑꯣꯏꯕ ꯀꯌꯥ ꯑꯩꯈꯣꯏ ꯃꯤꯑꯣꯏꯕꯒꯤ ꯃꯊꯛꯇ ꯄꯨꯜꯂꯤꯕ ꯑꯃꯗꯤ ꯆꯤꯡꯗꯨꯅ ꯆꯠꯂꯤꯕ, ꯅꯝꯍꯜꯂꯤꯕ ꯃꯌꯥꯝꯁꯤꯡ ꯑꯁꯦ ꯀꯅꯥꯒꯤ ꯃꯄꯥꯟꯅ ꯇꯥꯟꯊꯣꯛꯏ? ꯖꯤꯁꯨ ꯈ꯭ꯔꯤꯁꯇꯒꯤ ꯃꯤꯡꯒꯤ ꯃꯄꯥꯟꯅ ꯇꯥꯟꯊꯣꯛꯄ ꯉꯝꯂꯤꯕꯁꯤ ꯀꯔꯤꯒꯤꯅꯣ ꯍꯥꯏꯕ ꯃꯇꯝꯗ, ꯃꯍꯥꯛ ꯑꯁꯤ ꯑꯁꯦꯡꯕ ꯑꯍꯤꯡꯕ ꯏꯁꯣꯔ ꯑꯣꯏꯕꯒꯤ ꯃꯄꯥꯟꯅꯅꯤ, ꯏꯆꯤꯟ ꯏꯅꯥꯎꯁꯤꯡ꯫ ꯀꯅꯥꯒꯨꯝꯕ ꯚꯨꯠ ꯆꯪꯕ ꯑꯣꯏꯔꯕꯁꯨ, ꯀꯅꯥꯒꯨꯝꯕ ꯐꯠꯇꯕ ꯊꯋꯥꯏ ꯆꯪꯕ ꯑꯣꯏꯔꯕꯁꯨ, ꯖꯤꯁꯨ ꯈ꯭ꯔꯤꯁꯇꯒꯤ ꯃꯤꯡꯒꯤ ꯃꯄꯥꯟꯅ, ꯖꯤꯁꯨ ꯈ꯭ꯔꯤꯁꯇꯕꯨ ꯊꯥꯖꯕ ꯃꯤ ꯑꯃꯅ ꯄ꯭ꯔꯦꯌꯔ ꯇꯧꯖꯕ ꯃꯇꯝꯗ, ꯃꯍꯥꯛꯀꯤ ꯅꯨꯡꯗꯒꯤ, ꯃꯍꯥꯛꯀꯤ ꯊꯋꯥꯏꯗꯒꯤ ꯐꯠꯇꯕ ꯄꯨꯝꯅꯃꯛ ꯑꯗꯣ ꯂꯣꯏꯅ ꯆꯦꯟꯈꯤ, ꯂꯣꯏꯅ ꯊꯣꯛꯈꯤ꯫ ꯃꯁꯤ ꯀꯅꯥꯒꯤ ꯄꯥꯡꯒꯜꯅꯣ? ꯏꯁꯣꯔꯒꯤ ꯄꯥꯡꯒꯜꯅꯤ, ꯏꯆꯤꯟ ꯏꯅꯥꯎꯁꯤꯡ꯫ ꯏꯁꯣꯔꯁꯤ ꯑꯍꯤꯡꯕ ꯏꯁꯣꯔ꯫ ꯅꯍꯥꯛ ꯏꯆꯝ ꯆꯝꯕ ꯃꯤꯁꯛ ꯑꯣꯏꯔꯕꯁꯨ, ꯅꯍꯥꯛꯀꯤ ꯊꯃꯣꯏꯅꯨꯡꯗ, ꯅꯍꯥꯛꯀꯤ ꯊꯋꯥꯏꯗ, ꯅꯍꯥꯛꯀꯤ ꯍꯛꯆꯥꯡꯗ ꯏꯁꯣꯔꯒꯤ ꯊꯋꯥꯏ ꯑꯁꯦꯡꯕꯒꯤ ꯄꯥꯡꯒꯜꯅ ꯌꯣꯝꯕꯤ ꯍꯥꯏꯕꯁꯦ ꯅꯍꯥꯛ ꯀꯥꯎꯒꯅꯨ, ꯏꯆꯤꯟ ꯏꯅꯥꯎꯁꯤꯡ꯫ ꯏꯁꯣꯔꯅ ꯅꯍꯥꯛꯀꯤ ꯅꯊꯛꯇ ꯍꯛ ꯑꯃꯗꯤ ꯑꯙꯤꯀꯥꯔ ꯄꯨꯝꯅꯃꯛ ꯏꯁꯣꯔꯅ ꯄꯤꯕꯤꯈ꯭ꯔꯕꯅꯤ꯫ ꯇꯥꯏꯕꯪꯄꯥꯜ ꯑꯁꯤꯗ ꯖꯤꯁꯨ ꯈ꯭ꯔꯤꯁꯇꯅ ꯂꯩꯔꯤꯉꯩ ꯃꯇꯝꯗ ꯈꯣꯡꯇꯦꯛ ꯃꯤꯇꯥꯡ ꯑꯃꯗꯤ ꯀꯌꯥ ꯀꯌꯥ ꯐꯠꯇꯕ ꯊꯋꯥꯏ ꯆꯪꯕ ꯀꯌꯥ ꯀꯌꯥ ꯇꯥꯟꯊꯣꯛꯑꯝꯃꯤꯕ, ꯐꯍꯜꯂꯝꯃꯤꯕ ꯃꯌꯥꯝꯁꯤꯡ ꯑꯁꯦ ꯖꯤꯁꯨ ꯈ꯭ꯔꯤꯁꯇꯒꯤ ꯄꯥꯡꯒꯜꯗꯣ ꯇꯥꯏꯕꯪꯄꯥꯜ ꯑꯁꯤꯗ ꯎꯠꯄꯤꯔꯝꯕ ꯑꯗꯨꯒꯨꯝꯅ, ꯑꯩꯈꯣꯏꯅꯁꯨ ꯖꯤꯁꯨ ꯈ꯭ꯔꯤꯁꯇ ꯊꯥꯖꯕ ꯃꯆꯥ ꯃꯅꯥꯏ ꯑꯃ ꯑꯣꯏꯅ ꯑꯩꯈꯣꯏꯅ ꯉꯁꯤꯒꯤ ꯃꯇꯝ ꯑꯁꯤꯗ ꯑꯩꯈꯣꯏꯅ ꯏꯁꯣꯔꯒꯤ ꯃꯤꯠꯌꯦꯡ ꯃꯈꯥꯗ ꯊꯕꯛ ꯈꯨꯗꯤꯡꯃꯛ ꯂꯣꯏꯅ ꯄꯥꯡꯊꯣꯛꯄ ꯉꯝꯃꯤ꯫ ꯑꯩꯈꯣꯏꯗ ꯏꯁꯣꯔꯅ ꯃꯍꯥꯛꯀꯤ ꯍꯛ ꯑꯃꯗꯤ ꯔꯥꯏꯠ ꯑꯃꯗꯤ ꯃꯍꯥꯛꯀꯤ ꯑꯙꯤꯀꯥꯔ ꯄꯨꯝꯅꯃꯛꯇꯣ ꯑꯩꯈꯣꯏꯒꯤ ꯏꯊꯛꯇ ꯏꯁꯣꯔꯅ ꯁꯤꯟꯅꯕꯤꯔꯝꯂꯕꯅꯤ, ꯏꯆꯤꯟ ꯏꯅꯥꯎꯁꯤꯡ꯫ ꯑꯩꯈꯣꯏ ꯊꯃꯣꯏ ꯁꯦꯡꯅ ꯏꯁꯣꯔꯕꯨ ꯅꯤꯡꯖꯗꯨꯅ, ꯁꯣꯜꯒꯨꯝꯅ ꯑꯩꯈꯣꯏ ꯁꯣꯜꯒꯨꯝꯅ ꯄꯨꯛꯅꯤꯡ ꯍꯣꯡꯖꯗꯨꯅ, ꯁꯣꯜꯒꯨꯝꯅ ꯑꯩꯈꯣꯏꯅ ꯊꯃꯣꯏ ꯆꯦꯠꯅ ꯂꯦꯞꯆꯗꯨꯅ, ꯑꯩꯈꯣꯏ ꯏꯁꯣꯔꯒꯤ ꯑꯆꯨꯝꯕ ꯂꯝꯕꯤꯗ ꯆꯠꯆꯕ ꯉꯝꯕ, ꯍꯦꯟꯅ ꯍꯦꯟꯅ ꯑꯣꯏꯖꯕ ꯉꯝꯅꯅꯕ ꯑꯩꯈꯣꯏ ꯍꯣꯠꯅꯃꯤꯟꯅꯁꯤ꯫ ꯇꯧꯏ ꯑꯃꯁꯨꯡ ꯑꯅꯅꯤꯌꯥꯅ ꯈꯨꯝꯂꯦ, "ꯄ꯭ꯔꯚꯨ, ꯅꯤꯄꯥ ꯑꯁꯤꯒꯤ ꯃꯔꯝꯗ ꯃꯍꯥꯛꯅ ꯖꯦꯔꯨꯁꯂꯦꯝꯗ ꯏꯕꯨꯡꯉꯣꯒꯤ ꯑꯁꯦꯡꯕ ꯃꯤꯁꯤꯡꯗ ꯀꯌꯥꯃꯨꯛ ꯐꯠꯇꯕ ꯇꯧꯈꯤꯕ ꯑꯗꯨ ꯑꯩꯅ ꯃꯤꯌꯥꯝꯗꯒꯤ ꯇꯥꯖꯔꯦ꯫ ꯑꯗꯨꯒ ꯑꯁꯤꯗ ꯏꯕꯨꯡꯉꯣꯒꯤ ꯃꯤꯡꯕꯨ ꯁꯣꯟꯖꯕ ꯃꯤ ꯄꯨꯝꯅꯃꯛꯄꯨ ꯄꯨꯟꯅꯅꯕ ꯑꯊꯣꯏꯕ ꯄꯨꯔꯣꯍꯤꯠꯁꯤꯡꯗꯒꯤ ꯃꯇꯤꯛ ꯃꯍꯥꯛꯅ ꯐꯪꯂꯦ꯫ ꯑꯗꯨꯕꯨ ꯄ꯭ꯔꯚꯨꯅ ꯃꯉꯣꯟꯗ ꯍꯥꯏ, 'ꯆꯠꯂꯨ, ꯃꯔꯝꯗꯤ ꯑꯇꯣꯞꯄ ꯖꯥꯠꯁꯤꯡꯒꯤ ꯅꯤꯡꯊꯧꯁꯤꯡꯒꯤ ꯑꯃꯁꯨꯡ ꯏꯁꯔꯥꯌꯦꯜꯒꯤ ꯃꯆꯥꯁꯤꯡꯒꯤ ꯃꯥꯡꯗ ꯑꯩꯒꯤ ꯃꯤꯡ ꯄꯨꯅꯅꯕ ꯅꯤꯄꯥ ꯑꯁꯤ ꯑꯩꯒꯤꯗꯃꯛ ꯈꯟꯗꯣꯛꯄ ꯈꯨꯠꯂꯥꯏꯅꯤ.'" ꯃꯁꯤꯅꯤ, ꯏꯆꯤꯟ ꯏꯅꯥꯎꯁꯤꯡ꯫ ꯑꯅꯅꯤꯌꯥꯅꯁꯨ ꯍꯥꯏ, ꯄ꯭ꯔꯚꯨ, ꯃꯍꯥꯛ ꯑꯁꯤ ꯄꯣꯜ ꯍꯥꯏꯔꯤꯕ, ꯁꯣꯜ ꯍꯥꯏꯔꯤꯕ ꯅꯤꯄꯥ ꯑꯁꯤ ꯑꯁꯨꯛꯀꯤ ꯃꯇꯤꯛ ꯐꯠꯇꯕ ꯃꯤꯑꯣꯏꯕꯕꯨ ꯑꯃꯗꯤ ꯙꯔꯃ ꯆꯦꯟꯕꯁꯤꯡꯕꯨ ꯑꯃꯗꯤ ꯏꯁꯣꯔ ꯅꯍꯥꯛꯄꯨ ꯊꯥꯖꯕ ꯅꯍꯥꯛꯀꯤ ꯅꯆꯥ ꯅꯅꯥꯏꯁꯤꯡ ꯑꯁꯤꯕꯨ ꯑꯣꯠꯄꯤ ꯅꯩꯕꯤꯕ, ꯍꯥꯠꯄꯤꯕ ꯑꯃꯗꯤ ꯗꯃꯦꯁꯛ ꯑꯁꯤꯗ ꯂꯥꯛꯑꯒ ꯃꯍꯥꯛꯅ ꯄꯨꯔꯣꯍꯤꯠꯁꯤꯡꯒꯤ ꯋꯥ ꯂꯧꯔꯒ ꯂꯥꯛꯑꯒ ꯃꯍꯥꯛꯅ ꯃꯤ ꯈ꯭ꯔꯤꯁꯇꯤꯌꯥꯟ ꯑꯣꯏꯈ꯭ꯔꯕ, ꯅꯍꯥꯛꯄꯨ ꯊꯥꯖꯈ꯭ꯔꯕꯁꯤꯡ ꯑꯁꯦ ꯍꯥꯠꯅꯅꯕ, ꯐꯥꯅꯅꯕ, ꯄꯨꯟꯅꯅꯕ ꯊꯤꯕ ꯂꯥꯛꯏꯕꯅꯤ, ꯐꯥꯕ ꯂꯥꯛꯏꯕꯅꯤ꯫ ꯃꯁꯤ ꯃꯍꯥꯛꯀꯤ ꯃꯊꯛꯇ ꯃꯇꯧ ꯀꯔꯝꯅ ꯑꯩꯁꯤ ꯀꯩꯅꯣ ꯇꯧꯒꯗꯧꯕꯅꯣ ꯍꯥꯏꯅ ꯃꯍꯥꯛꯅ ꯑꯅꯅꯤꯌꯥꯅ ꯏꯁꯣꯔꯗ ꯑꯃꯨꯛ ꯍꯪꯒꯠꯆꯩ꯫ ꯖꯤꯁꯨ ꯈ꯭ꯔꯤꯁꯇꯅ ꯑꯅꯅꯤꯌꯥꯗ ꯍꯥꯏ, ꯄ꯭ꯔꯚꯨꯅ ꯃꯉꯣꯟꯗ ꯍꯥꯏ, "ꯆꯠꯂꯨ, ꯃꯔꯝꯗꯤ ꯑꯇꯣꯞꯄ ꯖꯥꯠꯁꯤꯡꯒꯤ ꯅꯤꯡꯊꯧꯁꯤꯡꯒꯤ ꯑꯃꯁꯨꯡ ꯏꯁꯔꯥꯌꯦꯜꯒꯤ ꯃꯆꯥꯁꯤꯡꯒꯤ ꯃꯥꯡꯗ ꯑꯩꯒꯤ ꯃꯤꯡ ꯄꯨꯅꯅꯕ ꯅꯤꯄꯥ ꯑꯁꯤ ꯑꯩꯒꯤꯗꯃꯛ ꯈꯟꯗꯣꯛꯄ ꯈꯨꯠꯂꯥꯏꯅꯤ꯫" ꯏꯁꯣꯔꯒꯤꯗꯃꯛ ꯈꯟꯗꯣꯛꯈ꯭ꯔꯕ ꯈꯨꯠꯂꯥꯏ ꯑꯃ ꯑꯣꯏꯈ꯭ꯔꯦ ꯄꯣꯜ ꯑꯁꯤ꯫ ꯀꯔꯝꯕ ꯈꯨꯠꯂꯥꯏꯅꯣ ꯍꯥꯏꯕꯗ, ꯅꯨꯡꯁꯤꯕꯒꯤ, ꯊꯧꯖꯥꯜꯒꯤ, ꯉꯥꯛꯄꯤꯕꯒꯤ, ꯑꯆꯨꯝꯕꯒꯤ, ꯑꯐꯕꯒꯤ, ꯑꯁꯦꯡꯕꯒꯤꯗꯃꯛ ꯇꯥꯛꯄꯤꯕ ꯌꯥꯅꯅꯕ ꯑꯗꯨꯝꯕ ꯈꯨꯠꯂꯥꯏ ꯑꯃ ꯑꯣꯏꯅ ꯏꯁꯣꯔꯅ ꯄꯣꯜ ꯑꯁꯤ ꯁꯦꯝꯕꯤꯈ꯭ꯔꯦ, ꯄꯣꯜ ꯑꯁꯤ ꯁꯥꯗꯣꯛꯄꯤꯈ꯭ꯔꯦ, ꯄꯣꯜ ꯑꯁꯤ ꯁꯤꯖꯤꯟꯅꯕꯤꯈ꯭ꯔꯦ꯫ ꯏꯆꯤꯟ ꯏꯅꯥꯎꯁꯤꯡ, ꯉꯁꯤ ꯅꯍꯥꯛꯅ ꯅꯍꯥꯛ ꯐꯠꯇꯦ ꯍꯥꯏꯗꯨꯅ, ꯉꯁꯤ ꯅꯍꯥꯛꯅ ꯐꯠꯇꯕ ꯊꯕꯛ ꯀꯌꯥ ꯇꯧꯏ, ꯁꯥꯎꯒꯜꯂꯤ, ꯌꯨ ꯊꯛꯏ, ꯆꯥꯍꯩꯗꯕ ꯆꯤꯟꯖꯥꯛ ꯀꯌꯥ ꯆꯥꯏ, ꯅꯨꯄꯤ ꯑꯉꯥꯡ ꯀꯥꯔꯇꯣꯛ ꯀꯥꯔꯟ ꯇꯧꯏ, ꯉꯥꯏꯍꯥꯛ ꯂꯩꯇꯅ ꯃꯤ ꯈꯠꯅꯩ, ꯃꯤ ꯍꯥꯠꯂꯤ, ꯂꯃꯟ ꯈꯨꯝꯃꯤ, ꯑꯁꯤꯒꯨꯝꯕ ꯀꯌꯥꯁꯤꯡ ꯑꯁꯦ ꯏꯁꯣꯔꯒꯤ ꯑꯅꯤꯡꯕ ꯑꯄꯥꯝꯕꯒꯤ ꯃꯥꯌꯣꯛꯇ ꯂꯩꯕ ꯉꯥꯛꯇꯅꯤ꯫ ꯑꯗꯨꯕꯨ ꯄꯣꯜ ꯑꯁꯤꯅꯁꯨ ꯑꯁꯤꯒꯨꯝꯅ ꯇꯧꯔꯝꯂꯕꯁꯨ, ꯏꯁꯣꯔꯅ ꯈꯟꯗꯣꯛꯄꯤꯕꯒꯤ ꯃꯄꯥꯟꯅ ꯃꯍꯥꯛ ꯑꯁꯦ ꯑꯐꯕꯒꯤ ꯂꯝꯕꯤꯗ ꯏꯁꯣꯔꯅ ꯈꯨꯠꯂꯥꯏ ꯑꯣꯏꯅ ꯁꯤꯖꯤꯟꯅꯅꯕꯒꯤꯗꯃꯛꯇ ꯏꯁꯣꯔꯅ ꯈꯟꯗꯣꯛꯄꯤꯈꯤꯕꯅꯤ, ꯏꯆꯤꯟ ꯏꯅꯥꯎꯁꯤꯡ꯫ ꯑꯁꯤꯒꯨꯝꯅ ꯅꯍꯥꯛꯁꯨ ꯑꯣꯏꯅꯤꯡꯕ ꯄꯥꯝꯗ꯭ꯔꯥ? ꯑꯁꯤꯒꯨꯝꯅ ꯅꯍꯥꯛꯁꯨ ꯑꯐꯕ ꯈꯨꯠꯂꯥꯏ ꯑꯃ ꯑꯣꯏꯖꯕ ꯄꯥꯝꯗ꯭ꯔꯥ? ꯑꯁꯤꯒꯨꯝꯅ ꯅꯍꯥꯛꯁꯨ ꯏꯪꯊꯕ ꯏꯁꯣꯔꯒꯤ ꯈꯨꯠꯂꯥꯏ ꯑꯃ ꯑꯣꯏꯕ ꯄꯥꯝꯗ꯭ꯔꯥ? ꯑꯩꯈꯣꯏ ꯂꯥꯛꯃꯤꯟꯅꯁꯤ, ꯆꯪꯃꯤꯟꯅꯁꯤ꯫ ꯏꯁꯣꯔ ꯑꯁꯤ, ꯖꯤꯁꯨ ꯈ꯭ꯔꯤꯁꯇ ꯑꯁꯤ ꯑꯩꯈꯣꯏ ꯖꯥꯇꯤ ꯑꯃꯈꯛꯇꯒꯤ ꯏꯁꯣꯔ ꯅꯠꯇꯦ, ꯏꯆꯤꯟ ꯏꯅꯥꯎꯁꯤꯡ꯫ ꯇꯥꯏꯕꯪꯄꯥꯜ ꯑꯁꯤꯗ ꯂꯩꯔꯤꯕ ꯖꯥꯇꯤ ꯄꯨꯝꯅꯃꯛꯀꯤ ꯏꯁꯣꯔꯅꯤ, ꯏꯆꯤꯟ ꯏꯅꯥꯎꯁꯤꯡ꯫ ꯑꯩꯈꯣꯏꯅ ꯈꯪꯗꯕꯒꯤ, ꯑꯩꯈꯣꯏꯅ ꯎꯔꯨꯗꯕꯒꯤ, ꯑꯩꯈꯣꯏꯅ ꯊꯥꯖꯔꯨꯗꯕꯒꯤ ꯑꯩꯈꯣꯏꯅ ꯈꯪꯗꯕꯅꯤ, ꯏꯆꯤꯟ ꯏꯅꯥꯎꯁꯤꯡ꯫ ꯅꯍꯥꯛꯁꯨ ꯁꯣꯏꯗꯅ ꯈꯪꯂꯛꯀꯅꯤ꯫ ꯑꯃꯨꯛꯇꯪ ꯈꯪꯕ ꯉꯝꯅꯅꯕ ꯇꯥꯏꯕꯪꯄꯥꯜ ꯄꯨꯟꯁꯤ ꯑꯁꯤꯗ ꯍꯤꯡꯂꯤꯉꯩꯁꯤꯗ ꯑꯩꯈꯣꯏ ꯖꯤꯁꯨ ꯈ꯭ꯔꯤꯁꯇ ꯑꯁꯤ ꯈꯪꯖꯕ, ꯊꯥꯖꯕꯁꯤ ꯑꯁꯨꯛꯀꯤ ꯃꯇꯤꯛ ꯇꯉꯥꯏ ꯐꯗꯦ, ꯏꯆꯤꯟ ꯏꯅꯥꯎꯁꯤꯡ꯫ ꯃꯗꯨꯗ ꯑꯅꯅꯤꯌꯥꯅ ꯆꯠꯈꯤꯗꯨꯅ ꯌꯨꯝ ꯑꯗꯨꯗ ꯆꯪꯂꯦ, ꯑꯗꯨꯒ ꯃꯍꯥꯛꯀꯤ ꯈꯨꯠ ꯃꯊꯛꯇ ꯊꯝꯕꯤꯗꯨꯅ ꯍꯥꯏ, "ꯏꯆꯤꯟ ꯏꯅꯥꯎ ꯁꯣꯜ, ꯅꯍꯥꯛꯅ ꯎꯕ ꯐꯪꯅꯅꯕ ꯑꯃꯁꯨꯡ ꯅꯍꯥꯛꯄꯨ ꯊꯋꯥꯏ ꯑꯁꯦꯡꯕꯅ ꯊꯟꯅꯅꯕ ꯄ꯭ꯔꯚꯨꯅ, ꯍꯥꯏꯕꯗꯤ ꯅꯍꯥꯛꯅ ꯂꯥꯛꯄ ꯂꯝꯕꯤ ꯑꯗꯨꯗ ꯅꯉꯣꯟꯗ ꯎꯍꯟꯕ ꯖꯤꯁꯨ ꯑꯗꯨꯅ ꯑꯩꯕꯨ ꯊꯥꯕꯤꯔꯦ꯫ ꯑꯃꯁꯨꯡ ꯈꯨꯗꯛ ꯑꯗꯨꯃꯛꯇꯗ ꯃꯍꯥꯛꯀꯤ ꯃꯤꯠꯇꯒꯤ ꯃꯀꯨꯒꯨꯝꯕ ꯈꯔ ꯇꯥꯈ꯭ꯔꯦ, ꯃꯗꯨꯗ ꯃꯍꯥꯛꯅ ꯎꯕ ꯐꯪꯖꯔꯦ꯫ ꯑꯗꯨꯒ ꯃꯍꯥꯛꯅ ꯍꯧꯒꯠꯇꯨꯅ ꯕꯥꯞꯇꯥꯏꯖ ꯂꯧꯔꯦ ꯑꯃꯁꯨꯡ ꯆꯥꯔꯕꯗ ꯀꯟꯈꯠꯂꯦ꯫ ꯑꯃꯁꯨꯡ ꯃꯍꯥꯛꯅ ꯗꯥꯃꯦꯁꯛꯇ ꯂꯩꯕ ꯁꯦꯕꯣꯛꯁꯤꯡꯒ ꯅꯨꯃꯤꯠ ꯀꯌꯥꯅꯤ ꯂꯩꯃꯤꯟꯅꯔꯦ꯫ ꯑꯗꯨꯒ ꯊꯤꯟꯗꯅ ꯃꯍꯥꯛꯅ ꯂꯣꯏꯁꯪ ꯂꯣꯏꯁꯪꯗ ꯖꯤꯁꯨꯕꯨ, ꯍꯥꯏꯕꯗꯤ ꯏꯕꯨꯡꯉꯣ ꯑꯁꯤ ꯏꯁꯣꯔꯒꯤ ꯃꯆꯥꯅꯤꯄꯥꯅꯤ ꯍꯥꯏꯅ ꯁꯟꯗꯣꯛꯂꯝꯃꯤ꯫ ꯃꯇꯝ ꯑꯗꯨꯗꯒꯤ ꯃꯍꯥꯛꯅ ꯏꯁꯣꯔꯕꯨ ꯊꯥꯖꯕ, ꯏꯁꯣꯔꯕꯨ ꯈꯪꯂꯛꯄ, ꯃꯍꯥꯛꯀꯤ ꯃꯤꯠ ꯍꯥꯡꯗꯣꯛꯄꯤꯕ, ꯏꯁꯣꯔꯒꯤ ꯃꯃꯥꯡꯗ ꯑꯅꯅꯤꯌꯥꯅ ꯄ꯭ꯔꯦꯌꯔ ꯇꯧꯕ ꯃꯇꯝꯗ ꯃꯍꯥꯛꯀꯤ ꯃꯤꯠꯇꯒꯤ ꯀꯨꯔꯥꯡꯕꯥꯟ ꯀꯔꯤꯒꯨꯝꯕ ꯃꯆꯦꯠ ꯑꯃ ꯇꯥꯈꯤꯗꯨꯅ ꯃꯍꯥꯛꯀꯤ ꯃꯤꯠ ꯇꯥꯡꯉꯝꯕ ꯑꯗꯨ ꯎꯕ ꯐꯪꯖꯔꯦ꯫ ꯑꯗꯨꯒꯤ ꯃꯇꯨꯡꯗ ꯃꯍꯥꯛꯅ ꯏꯁꯣꯔ ꯑꯁꯤ ꯑꯍꯤꯡꯕ, ꯑꯍꯤꯡꯕ ꯏꯁꯣꯔꯅꯤ ꯍꯥꯏꯕꯁꯤ ꯃꯍꯥꯛꯅ ꯈꯪꯖꯔꯦ, ꯂꯧꯁꯤꯟꯖꯔꯦ꯫ ꯑꯗꯨꯒꯤ ꯃꯄꯥꯟꯅ ꯃꯍꯥꯛꯅ ꯕꯥꯞꯇꯥꯏꯖ ꯂꯧꯖꯔꯦ꯫ ꯏꯁꯣꯔꯒꯤ ꯃꯤꯡꯗ ꯃꯍꯥꯛꯅ ꯕꯥꯞꯇꯥꯏꯖ ꯂꯧꯖꯔꯦ, ꯁꯥꯈꯤ ꯂꯧꯖꯔꯦ꯫ ꯑꯗꯨꯒꯤ ꯃꯇꯨꯡꯗ ꯃꯍꯥꯛꯅ ꯏꯁꯣꯔ ꯑꯁꯤ ꯑꯍꯤꯡꯕ ꯏꯁꯣꯔꯅꯤ, ꯑꯆꯨꯝꯕ ꯏꯁꯣꯔꯅꯤ, ꯑꯩꯈꯣꯏꯕꯨ ꯀꯟꯕꯤꯕ ꯉꯝꯕ ꯏꯁꯣꯔꯅꯤ, ꯑꯩꯈꯣꯏꯕꯨ ꯀꯟꯕꯤꯕ, ꯑꯩꯈꯣꯏꯕꯨ ꯁꯔꯒꯗ ꯄꯨꯕꯤꯕ ꯉꯝꯕ ꯏꯁꯣꯔꯅꯤ ꯍꯥꯏꯕꯁꯤ ꯃꯍꯥꯛ ꯂꯣꯏꯁꯪ ꯂꯣꯏꯁꯪꯗ ꯆꯠꯇꯨꯅ ꯃꯍꯥꯛꯅ ꯏꯁꯣꯔꯒꯤ ꯋꯥꯄꯥꯎ ꯁꯟꯗꯣꯛꯄ ꯍꯧꯔꯛꯑꯦ꯫ ꯃꯃꯥꯡꯗ ꯃꯍꯥꯛꯅ ꯏꯁꯣꯔꯕꯨ ꯐꯥꯅꯅꯕ, ꯏꯁꯣꯔꯒꯤ ꯊꯥꯖꯕ ꯃꯤꯁꯤꯡ ꯑꯁꯤꯕꯨ ꯎꯠꯄꯤ ꯅꯩꯅꯅꯕ ꯑꯃꯗꯤ ꯖꯦꯜꯗ ꯊꯝꯅꯅꯕ, ꯍꯥꯠꯇꯣꯛꯅꯅꯕ ꯃꯍꯥꯛꯅ ꯂꯥꯛꯈꯤꯕ, ꯗꯥꯃꯦꯁꯛ ꯑꯗꯨꯗ ꯂꯥꯛꯈꯤꯕꯅꯦ꯫ ꯑꯗꯨꯒꯤ ꯑꯣꯟꯅ ꯇꯩꯅꯕꯗ ꯃꯍꯥꯛꯅ ꯏꯁꯣꯔ ꯑꯗꯤ ꯖꯤꯁꯨ ꯈ꯭ꯔꯤꯁꯇ ꯑꯁꯤ ꯑꯁꯦꯡꯕ ꯑꯍꯤꯡꯕ ꯏꯁꯣꯔꯅꯤ ꯍꯥꯏꯕꯁꯤ ꯃꯍꯥꯛꯅ ꯁꯟꯗꯣꯛꯄ ꯍꯧꯔꯛꯏ, ꯏꯆꯤꯟ ꯏꯅꯥꯎꯁꯤꯡ꯫ ꯑꯐꯕ ꯑꯆꯨꯝꯕꯁꯦ ꯑꯩꯈꯣꯏ ꯈꯪꯕ ꯉꯝꯅꯅꯕ, ꯆꯠꯆꯕ ꯉꯝꯅꯅꯕ, ꯁꯣꯜꯒꯨꯝꯅ ꯑꯩꯈꯣꯏꯅ ꯄꯨꯛꯅꯤꯡ ꯍꯣꯡꯖꯗꯨꯅ, ꯁꯣꯜꯒꯨꯝꯅ ꯑꯩꯈꯣꯏꯅ ꯊꯧꯅꯥ ꯂꯩꯅ ꯏꯁꯣꯔꯒꯤꯗꯃꯛ ꯂꯦꯞꯆꯕ ꯑꯁꯤ ꯑꯩꯈꯣꯏ ꯈꯪꯃꯤꯟꯅꯁꯤ, ꯑꯩꯈꯣꯏ ꯉꯝꯃꯤꯟꯅꯁꯤ꯫ ꯑꯩꯈꯣꯏꯒꯤ ꯄꯨꯟꯁꯤ ꯇꯥꯏꯕꯪꯄꯥꯟ ꯑꯁꯤꯗ ꯑꯩꯈꯣꯏꯁꯦ ꯈ꯭ꯔꯤꯁꯇꯤꯌꯥꯟ ꯑꯣꯏ, ꯖꯤꯁꯨ ꯊꯥꯖꯩ ꯍꯥꯏꯅ ꯑꯣꯠꯄꯤꯔꯝꯕ ꯌꯥꯏ, ꯑꯃꯗꯤ ꯆꯩꯕꯤꯔꯝꯕ ꯌꯥꯏ, ꯑꯩꯈꯣꯏꯕꯨ ꯂꯩꯀꯥꯏꯗꯒꯤ ꯇꯥꯟꯊꯣꯛꯄꯤꯔꯝꯕ ꯌꯥꯏ, ꯑꯩꯈꯣꯏꯒꯤ ꯏꯄꯣꯠ ꯏꯆꯩ, ꯏꯔꯟ ꯏꯊꯨꯝ ꯄꯨꯝꯅꯃꯛ ꯃꯨꯟꯕꯤꯔꯝꯕ ꯌꯥꯏ꯫ ꯀꯔꯤꯁꯨ ꯅꯠꯇꯦ, ꯏꯆꯤꯟ ꯏꯅꯥꯎꯁꯤꯡ꯫ ꯇꯥꯏꯕꯪ ꯄꯥꯟꯕꯒꯤ ꯄꯨꯟꯁꯤ, ꯇꯥꯏꯕꯪ ꯄꯥꯟꯕꯒꯤ ꯂꯟ ꯊꯨꯝ ꯀꯔꯤꯁꯨ ꯅꯠꯇꯦ, ꯃꯤꯀꯨꯞ ꯈꯔ ꯈꯛꯇꯒꯤꯅꯤ, ꯏꯆꯤꯟ ꯏꯅꯥꯎꯁꯤꯡ꯫ ꯃꯁꯤꯗ ꯑꯩꯈꯣꯏ ꯀꯜꯂꯛꯎꯒꯨꯝꯁꯤ, ꯑꯩꯈꯣꯏ ꯃꯤꯍꯧꯔꯨꯒꯨꯝꯁꯤ꯫ ꯑꯩꯈꯣꯏꯒꯤ ꯂꯟ ꯊꯨꯝ ꯑꯁꯦꯡꯕꯗꯤ ꯀꯗꯥꯏꯗ ꯂꯩ? ꯁꯔꯒꯗ ꯏꯁꯣꯔꯅ, ꯁꯔꯒ ꯂꯩꯕꯥꯛꯇꯨꯗ ꯃꯄꯥꯟ ꯅꯥꯏꯗꯕ ꯂꯟ ꯊꯨꯝ ꯑꯩꯈꯣꯏꯒꯤꯗꯃꯛ ꯁꯦꯝꯕꯤ ꯊꯝꯕꯤ ꯍꯥꯏꯕꯁꯦ ꯑꯩꯈꯣꯏ ꯈꯪꯃꯤꯟꯅꯁꯤ, ꯏꯆꯤꯟ ꯏꯅꯥꯎꯁꯤꯡ꯫ ꯑꯩꯈꯣꯏꯅ ꯊꯃꯣꯏ ꯁꯦꯡꯅ, ꯊꯃꯣꯏ ꯆꯨꯝꯅ ꯏꯁꯣꯔꯒꯤꯗꯃꯛ ꯑꯐꯕꯔꯣꯝꯗ, ꯑꯆꯨꯝꯕꯔꯣꯝꯗ, ꯑꯩꯈꯣꯏꯒꯤꯗꯃꯛ ꯅꯨꯡꯁꯤꯕ, ꯉꯥꯛꯄꯤꯕ, ꯀꯣꯛꯄꯤꯕꯒ ꯂꯣꯏꯅꯅ ꯇꯥꯏꯕꯪ ꯄꯥꯜ ꯑꯁꯤꯗ ꯑꯩꯈꯣꯏ ꯑꯃꯅ ꯑꯃꯕꯨ ꯅꯨꯡꯁꯤꯅꯗꯨꯅ, ꯑꯃꯅ ꯑꯃꯕꯨ ꯃꯇꯦꯡ ꯄꯥꯡꯅꯗꯨꯅ ꯑꯩꯈꯣꯏ ꯍꯤꯡꯃꯤꯟꯅꯕ ꯑꯁꯤ ꯑꯩꯈꯣꯏ ꯑꯁꯨꯛꯀꯤ ꯃꯇꯤꯛ ꯇꯉꯥꯏ ꯐꯗꯦ꯫ ꯑꯩꯈꯣꯏ ꯃꯤꯑꯣꯏꯕꯁꯤꯡ ꯑꯁꯤ ꯑꯩꯈꯣꯏ ꯏꯒꯤ ꯃꯆꯨ ꯑꯉꯥꯡꯕ ꯉꯥꯛꯇꯅꯤ, ꯆꯞ ꯃꯥꯟꯅꯩ꯫ ꯀꯅꯥꯒꯨꯝꯕ ꯃꯤ ꯑꯃꯒꯤ ꯏ ꯑꯁꯪꯕ ꯑꯣꯏꯗꯦ, ꯑꯉꯧꯕ ꯑꯣꯏꯗꯦ, ꯑꯃꯨꯕ ꯑꯣꯏꯗꯦ꯫ ꯏꯒꯤ ꯃꯆꯨ ꯑꯃꯈꯛꯇꯅꯤ꯫ ꯏꯁꯣꯔꯅ ꯑꯩꯈꯣꯏ ꯃꯤꯑꯣꯏꯕꯁꯦ ꯑꯃꯈꯛꯇꯪ ꯑꯣꯏꯅ ꯁꯦꯝꯕꯤꯈꯤꯕꯅꯤ꯫ ꯆꯥꯔꯣꯟ ꯁꯨꯔꯣꯟꯗꯒꯤ ꯑꯩꯈꯣꯏ ꯃꯊꯪ ꯃꯊꯪ ꯁꯟꯗꯣꯛꯈꯤꯗꯨꯅ ꯉꯁꯤꯗꯤ ꯃꯐꯝ ꯃꯐꯝ ꯑꯃꯗ ꯇꯥꯏꯕꯪ ꯄꯥꯟꯕꯒꯤ ꯃꯐꯝ ꯈꯨꯗꯤꯡꯃꯛꯇ, ꯖꯒꯥ ꯈꯨꯗꯤꯡꯃꯛꯇ ꯁꯟꯗꯣꯛꯈꯤꯕꯗꯒꯤ ꯃꯥꯒꯤ ꯃꯥꯒꯤ ꯖꯥꯇꯤ, ꯃꯥꯒꯤ ꯃꯥꯒꯤ ꯂꯩꯐꯝ, ꯃꯥꯒꯤ ꯃꯥꯒꯤ ꯆꯠꯅꯕꯤ, ꯑꯁꯤꯒꯨꯝꯕ ꯀꯌꯥꯁꯤꯡ ꯑꯁꯤꯅ ꯃꯥꯒꯤ ꯃꯥꯒꯤ ꯇꯣꯉꯥꯟ ꯇꯣꯉꯥꯟ ꯈꯥꯏꯗꯣꯛꯍꯟꯈꯤꯕ ꯉꯥꯛꯇꯅꯤ꯫ ꯏꯁꯣꯔꯅꯗꯤ ꯑꯩꯈꯣꯏꯁꯦ ꯑꯃꯈꯛꯇꯪ ꯁꯦꯝꯕꯤꯈꯤꯕ, ꯃꯍꯥꯛꯀꯤ ꯃꯤꯠꯌꯦꯡꯗ ꯇꯥꯏꯕꯪ ꯃꯤꯑꯣꯏꯕ ꯑꯃꯈꯛꯇꯪ ꯑꯣꯏꯅ ꯁꯦꯝꯕꯤꯈꯤꯕ ꯑꯗꯨ ꯑꯩꯈꯣꯏꯅ ꯕꯥꯏꯕꯜ ꯁꯥꯁꯇ꯭ꯔ ꯑꯁꯤꯗ ꯑꯩꯈꯣꯏꯅ ꯎꯕ ꯐꯪꯉꯤ꯫ ꯑꯩꯈꯣꯏꯅ ꯃꯩꯍꯧꯔꯣꯟꯗꯁꯨ ꯑꯩꯈꯣꯏꯅ ꯎꯕ ꯐꯪꯉꯤꯕꯗꯨꯅꯤ꯫ ꯑꯍꯥꯟꯕꯗ ꯅꯨꯄꯥ ꯑꯃꯗꯤ ꯅꯨꯄꯤ ꯁꯦꯝꯕꯤꯈꯤ꯫ ꯀꯅꯥꯅꯣ ꯍꯥꯏꯕ ꯃꯇꯝꯗ ꯑꯗꯝ ꯑꯃꯗꯤ ꯏꯚ ꯁꯦꯝꯕꯤꯈꯤ꯫ ꯑꯗꯨꯒꯤ ꯃꯇꯨꯡꯗ ꯑꯩꯈꯣꯏ ꯃꯊꯪ ꯃꯊꯪ ꯃꯥꯒꯤ ꯆꯥꯔꯣꯟ ꯁꯨꯔꯣꯟꯗꯒꯤ ꯉꯁꯤꯗꯤ ꯑꯩꯈꯣꯏ ꯃꯐꯝ ꯃꯐꯝꯗ ꯑꯩꯈꯣꯏ ꯖꯥꯇꯤ ꯀꯌꯥ ꯀꯌꯥ ꯈꯥꯏꯗꯣꯛꯇꯅ ꯃꯥꯒꯤ ꯃꯥꯒꯤ ꯖꯥꯇꯤ, ꯑꯩꯈꯣꯏ ꯑꯩꯈꯣꯏꯒꯤ ꯖꯥꯇꯤ ꯍꯥꯏꯗꯨꯅ ꯁꯨꯃꯥꯏꯅ ꯃꯊꯪ ꯃꯊꯪ ꯈꯥꯏꯗꯣꯛꯅꯔꯒ ꯂꯩꯈꯤꯕ ꯉꯥꯛꯇꯅꯤ꯫ ꯑꯗꯨꯕꯨ ꯏꯁꯣꯔꯒꯤ ꯃꯤꯠꯌꯦꯡꯗꯗꯤ ꯑꯩꯈꯣꯏꯁꯦ ꯖꯥꯇꯤ ꯇꯣꯉꯥꯟꯕ ꯂꯩꯇꯦ, ꯑꯩꯈꯣꯏ ꯑꯃꯈꯛꯇꯅꯤ꯫ ꯏꯁꯣꯔꯒꯤ ꯃꯤꯠꯌꯦꯡꯗ ꯑꯩꯒꯤ ꯏꯄꯥ ꯑꯃ ꯑꯣꯏꯕꯒꯤ ꯃꯔꯝꯅ ꯑꯩꯒꯤꯁꯨ ꯏꯁꯣꯔ ꯑꯃ ꯑꯣꯏ, ꯏꯁꯣꯔ ꯑꯃ ꯂꯩ ꯍꯥꯏꯕꯁꯦ ꯑꯩꯈꯣꯏ ꯈꯪꯃꯤꯟꯅꯁꯤ꯫ ꯇꯥꯏꯕꯪꯄꯥꯟꯗ ꯑꯩꯒꯤ ꯌꯨꯝꯗ ꯏꯄꯥ ꯑꯅꯤ ꯁꯨꯕ ꯀꯅꯥꯁꯨ ꯉꯝꯗꯦ, ꯏꯄꯥ ꯑꯍꯨꯝ ꯁꯨꯕ ꯀꯅꯥꯁꯨ ꯉꯝꯗꯦ꯫ ꯏꯄꯥ ꯍꯥꯏꯕꯁꯤ, ꯏꯃꯥ ꯍꯥꯏꯕꯁꯤ ꯑꯃꯈꯛꯇꯅꯤ, ꯏꯆꯤꯟ ꯏꯅꯥꯎꯁꯤꯡ꯫ ꯑꯗꯨꯅ ꯑꯩꯈꯣꯏꯅ ꯏꯁꯣꯔ ꯑꯁꯤꯁꯨ ꯑꯃꯈꯛꯇꯅꯤ ꯍꯥꯏꯕꯁꯤ ꯑꯩꯈꯣꯏ ꯊꯥꯖꯃꯤꯟꯅꯁꯤ, ꯂꯧꯁꯤꯟꯃꯤꯟꯅꯁꯤ꯫ ꯇꯥꯏꯕꯪꯄꯥꯟ ꯑꯁꯤꯗ ꯑꯩꯈꯣꯏꯅ ꯃꯌꯥꯝ ꯑꯃ ꯅꯤꯡꯉꯒ ꯍꯌꯦꯡ ꯑꯩꯅ ꯏꯄꯥꯗꯣ ꯑꯁꯦꯡꯕ ꯑꯆꯨꯝꯕ ꯏꯁꯣꯔ ꯑꯗꯨꯕꯨ ꯑꯩꯅ ꯈꯪꯖꯗ꯭ꯔꯕꯗꯤ, ꯑꯩꯅ ꯃꯌꯥꯝ ꯑꯃ ꯑꯗꯨꯒꯤ ꯃꯇꯨꯡ ꯏꯟꯅ ꯆꯠꯂꯒ ꯍꯌꯦꯡ ꯑꯩꯒꯤ ꯊꯋꯥꯏꯗꯅ ꯅꯣꯔꯣꯛꯇ ꯇꯥꯔꯕꯗꯤ ꯀꯔꯤ ꯀꯥꯟꯅꯕ, ꯀꯔꯤ ꯇꯣꯡꯖꯕ ꯂꯩ, ꯏꯆꯤꯟ ꯏꯅꯥꯎꯁꯤꯡ? ꯑꯩꯈꯣꯏꯅ ꯍꯥꯏꯖꯕꯁꯤ, ꯅꯍꯥꯛꯀꯤ ꯄꯨꯟꯁꯤ, ꯅꯍꯥꯛꯀꯤ ꯊꯋꯥꯏ ꯑꯗꯨ ꯏꯁꯣꯔꯅ ꯑꯁꯨꯛꯀꯤ ꯃꯇꯤꯛ ꯅꯨꯡꯁꯤ, ꯏꯆꯤꯟ ꯏꯅꯥꯎꯁꯤꯡ꯫ ꯅꯍꯥꯛ ꯁꯣꯏꯗꯅ ꯏꯁꯣꯔꯕꯨ ꯈꯪꯅꯅꯕ, ꯏꯁꯣꯔꯒꯤ ꯅꯨꯡꯁꯤꯕꯗꯨ ꯐꯪꯖꯕ ꯉꯝꯅꯅꯕ, ꯅꯍꯥꯛꯀꯤ ꯏꯃꯨꯡ ꯑꯗꯨꯗ ꯕ꯭ꯂꯦꯁꯤꯡ ꯂꯩꯕ ꯉꯝꯅꯅꯕ, ꯅꯍꯥꯛꯀꯤ ꯏꯃꯨꯡ ꯑꯗꯨꯗ ꯁꯥꯟꯇꯤ ꯂꯩꯕ ꯉꯝꯅꯅꯕ, ꯅꯍꯥꯛꯀꯤ ꯏꯃꯨꯡ ꯑꯗꯨꯗ ꯅꯨꯡꯁꯤꯅꯅ ꯑꯃꯠꯇ, ꯋꯥꯈꯜ ꯑꯃꯠꯇ ꯑꯣꯏꯅ ꯂꯩꯖꯕ ꯉꯝꯅꯅꯕ ꯏꯁꯣꯔꯒꯤ ꯑꯁꯦꯡꯕ ꯂꯝꯕꯤ ꯑꯗꯨꯗ ꯂꯥꯛꯄꯤꯌꯨ꯫ ꯅꯍꯥꯛꯅ ꯏꯁꯣꯔꯒꯤ ꯑꯁꯦꯡꯕ ꯂꯝꯕꯤ ꯑꯗꯨꯗ ꯂꯥꯛꯄ ꯅꯠꯇ꯭ꯔꯕꯗꯤ ꯅꯍꯥꯛꯀꯤ ꯏꯃꯨꯡ ꯑꯗꯨꯗ ꯀ꯭ꯔꯦꯛ ꯆꯠꯀꯅꯤ, ꯀꯥꯡꯈꯣꯡ ꯆꯥꯏꯒꯅꯤ꯫ ꯀꯅꯥꯒꯨꯝꯕ ꯑꯃꯅ ꯑꯐꯕ ꯇꯧꯕ ꯄꯥꯝꯃꯛꯀꯅꯤ, ꯀꯅꯥꯒꯨꯝꯕ ꯑꯃꯅ ꯐꯠꯇꯕ ꯇꯧꯔꯒꯅ ꯍꯦꯟꯅ ꯅꯨꯡꯉꯥꯏꯖꯕ, ꯍꯔꯥꯎꯖꯕ ꯀꯅꯥꯒꯨꯝꯕ ꯑꯃ ꯂꯩ꯫ ꯃꯈꯣꯏ ꯑꯅꯤꯗꯨ ꯄꯨꯟꯕ ꯌꯥꯗꯦ꯫ ꯑꯗꯨꯅꯤ ꯏꯆꯤꯟ ꯏꯅꯥꯎ, ꯑꯍꯥꯟꯕꯗ ꯃꯈꯣꯏ ꯑꯅꯤꯗꯨ ꯄꯨꯟꯅꯅꯕ ꯑꯍꯥꯟꯕꯗ ꯏꯁꯣꯔ ꯑꯗꯨ ꯑꯩꯈꯣꯏꯅ ꯊꯤꯖꯕꯁꯤ ꯑꯁꯨꯛꯀꯤ ꯃꯇꯤꯛ ꯇꯉꯥꯏ ꯐꯗꯦ, ꯏꯆꯤꯟ ꯏꯅꯥꯎ꯫ ꯑꯅꯤ ꯑꯗꯣ ꯑꯃꯈꯛꯇꯪ ꯑꯣꯏꯍꯟꯕꯤꯔꯦ ꯍꯥꯏꯗꯨꯅ ꯕꯥꯏꯕꯜ ꯑꯁꯤꯗ ꯐꯣꯡꯗꯣꯛꯄꯤꯕꯅꯤ, ꯏꯆꯤꯟ ꯏꯅꯥꯎ꯫ ꯅꯨꯄꯤ ꯑꯁꯤ ꯏꯁꯣꯔꯅ ꯅꯨꯄꯥꯒꯤ ꯍꯛꯆꯥꯡꯗꯒꯤ ꯁꯔꯨ ꯑꯃ ꯂꯧꯊꯣꯛꯑꯒ ꯏꯁꯣꯔꯅ ꯁꯦꯝꯕꯤꯈꯤꯕꯅꯤ꯫ ꯑꯗꯨꯅ ꯅꯨꯄꯥ ꯑꯃꯗꯤ ꯅꯨꯄꯤ ꯍꯥꯏꯅ ꯈꯥꯏꯗꯣꯛꯄꯤꯕ ꯑꯗꯨ ꯏꯁꯣꯔꯒꯤ ꯃꯤꯠꯌꯦꯡꯗꯗꯤ ꯃꯈꯣꯏ ꯑꯅꯤꯁꯤ ꯑꯃꯈꯛꯇꯅꯤ꯫ ꯅꯨꯄꯥ ꯃꯇꯩ ꯃꯅꯥꯎ ꯍꯥꯏꯕꯁꯤ ꯏꯁꯣꯔꯅ ꯍꯛꯆꯥꯡ ꯑꯃꯠꯇꯅꯤ, ꯑꯃꯈꯛꯇꯅꯤ ꯍꯥꯏꯅ ꯏꯁꯣꯔꯅ ꯑꯩꯈꯣꯏꯗ ꯐꯣꯡꯗꯣꯛꯄꯤꯕꯅꯤ, ꯏꯆꯤꯟ ꯏꯅꯥꯎꯁꯤꯡ꯫ ꯑꯗꯨꯅ ꯇꯥꯏꯕꯪꯄꯥꯜ ꯑꯁꯤꯗ ꯀꯅꯥꯒꯨꯝꯕ ꯃꯤꯁꯤꯡꯅ ꯅꯨꯄꯤꯕꯨ ꯇꯥꯊꯤ ꯇꯥꯑꯣꯏ ꯇꯧꯕꯤꯕ, ꯐꯨꯕꯤ ꯆꯩꯕꯤꯕ, ꯆꯥꯍꯩꯗꯕ ꯆꯤꯟꯖꯥꯛ ꯆꯥꯁꯤꯟꯍꯜꯂꯒ ꯈꯣꯡꯕꯥꯟꯅ ꯀꯥꯎꯕꯤꯕ, ꯐꯨꯕꯤꯕ, ꯆꯩꯕꯤꯕ, ꯁꯥꯎꯕꯒꯤ ꯃꯤꯅꯥꯏꯒꯨꯝꯅ ꯊꯝꯕꯤꯕ, ꯑꯁꯤꯒꯨꯝꯕ ꯀꯌꯥ ꯑꯃ ꯑꯩꯈꯣꯏꯅ ꯉꯁꯤ ꯈꯨꯟꯅꯥꯏ ꯑꯁꯤꯗ ꯎꯕ ꯐꯪꯉꯤ, ꯏꯆꯤꯟ ꯏꯅꯥꯎꯁꯤꯡ꯫ ꯃꯁꯤ ꯅꯍꯥꯛꯀꯤ ꯅꯁꯥꯗꯨꯗ ꯅꯍꯥꯛꯅ ꯑꯣꯠꯄꯤꯕꯅꯤ, ꯅꯍꯥꯛꯀꯤ ꯅꯁꯥꯗꯨꯗ ꯅꯍꯥꯛꯅ ꯐꯨꯕꯤꯕꯅꯤ, ꯅꯍꯥꯛꯀꯤ ꯅꯁꯥꯗꯨꯗ ꯅꯍꯥꯛꯅ ꯆꯩꯕꯤꯕꯅꯤ ꯍꯥꯏꯕꯁꯦ ꯑꯩꯈꯣꯏ ꯈꯪꯃꯤꯟꯅꯁꯤ꯫ ꯑꯩꯒꯤ ꯅꯨꯄꯤ ꯑꯗꯨꯗ ꯑꯩꯅ ꯇꯥꯊꯤ ꯇꯥꯑꯣꯏꯅ ꯇꯧꯔꯕꯗꯤ, ꯑꯩꯒꯤ ꯏꯁꯥꯗ, ꯑꯩꯒꯤ ꯍꯛꯆꯥꯡꯗ ꯑꯩꯅ ꯇꯥꯊꯤ ꯇꯥꯑꯣꯏꯅ ꯇꯧꯖꯔꯦ ꯍꯥꯏꯕꯁꯦ ꯑꯩꯈꯣꯏ ꯈꯪꯃꯤꯟꯅꯁꯤ꯫ ꯑꯩꯈꯣꯏꯒꯤ ꯄꯨꯟꯁꯤꯗ ꯏꯪꯊꯕ ꯄꯨꯟꯁꯤ, ꯅꯨꯡꯉꯥꯏ ꯌꯥꯏꯐꯕ ꯄꯨꯟꯁꯤ ꯑꯃ ꯏꯁꯣꯔꯅ ꯄꯤꯕꯤꯕ ꯌꯥꯅꯅꯕ ꯑꯩꯈꯣꯏ ꯑꯍꯥꯟꯕꯗ ꯏꯁꯣꯔꯕꯨ ꯈꯪꯖꯁꯤ꯫ ꯁꯣꯜꯅ ꯄꯨꯛꯅꯤꯡ ꯍꯣꯡꯈꯤꯕ ꯑꯁꯤꯒꯨꯝꯅ ꯑꯩꯈꯣꯏꯅꯁꯨ ꯑꯩꯈꯣꯏꯒꯤ ꯄꯨꯟꯁꯤꯗ, ꯑꯩꯈꯣꯏꯒꯤ ꯊꯋꯥꯏꯗ, ꯑꯩꯈꯣꯏꯒꯤ ꯍꯛꯆꯥꯡꯗ ꯑꯩꯈꯣꯏ ꯄꯨꯛꯅꯤꯡ ꯍꯣꯡꯗꯨꯅ ꯃꯇꯝ ꯂꯩꯔꯤꯉꯩ ꯑꯁꯤꯗ ꯑꯩꯈꯣꯏ ꯖꯤꯁꯨ ꯈ꯭ꯔꯤꯁꯇꯒꯤ ꯇꯨꯡ ꯏꯟꯖꯁꯤ꯫ ꯖꯤꯁꯨ ꯈ꯭ꯔꯤꯁꯇ ꯅꯠꯇꯅ ꯅꯍꯥꯛꯄꯨ ꯁꯔꯒꯗ ꯄꯨꯕꯤꯕ ꯑꯇꯩ ꯃꯤꯡ ꯑꯃꯠꯇ ꯂꯩꯇꯦ ꯍꯥꯏꯕꯁꯦ ꯕꯥꯏꯕꯜ ꯑꯁꯤꯗ ꯐꯣꯡꯗꯣꯛꯄꯤꯕꯅꯤ, ꯏꯆꯤꯟ ꯏꯅꯥꯎꯁꯤꯡ꯫ ꯄꯥꯈꯣꯟ ꯆꯠꯄꯁꯤꯡꯒꯤ ꯄꯟꯗꯨꯞ 4 ꯄꯗ 12 ꯑꯁꯤꯗꯁꯨ ꯑꯩꯈꯣꯏꯅ ꯎꯕ ꯐꯪꯉꯝꯃꯅꯤ꯫ ꯑꯃꯁꯨꯡ ꯑꯇꯩ ꯀꯅꯥꯒꯤꯗꯁꯨ ꯑꯔꯥꯟ ꯈꯨꯕꯝ ꯂꯩꯇꯦ꯫ ꯑꯔꯥꯟ ꯈꯨꯕꯝ ꯍꯥꯏꯗꯤ ꯑꯩꯈꯣꯏꯕꯨ ꯀꯟꯕꯤꯕ ꯉꯝꯕ, ꯑꯩꯈꯣꯏꯕꯨ ꯄꯥꯞꯇꯒꯤ ꯀꯣꯛꯄꯤꯕ ꯉꯝꯕ, ꯑꯩꯈꯣꯏꯕꯨ ꯁꯔꯒꯗ ꯄꯨꯕꯤꯕ ꯉꯝꯕꯁꯦ ꯀꯅꯥꯁꯨ ꯂꯩꯇꯦ ꯍꯥꯏ꯫ ꯃꯔꯝꯗꯤ ꯃꯗꯨꯒꯤ ꯃꯄꯥꯟꯅ ꯑꯩꯈꯣꯏꯕꯨ ꯀꯟꯕꯤꯒꯗꯕ ꯃꯤꯁꯤꯡꯒꯤ ꯃꯔꯛꯇ ꯄꯤꯔꯕ ꯑꯇꯩ ꯃꯤꯡ ꯑꯃꯠꯇ ꯑꯇꯤꯌꯥꯒꯤ ꯃꯈꯥꯗ ꯂꯩꯇꯦ ꯍꯥꯏ꯫ ꯄꯥꯈꯣꯟ ꯆꯠꯄꯁꯤꯡꯒꯤ ꯊꯕꯛ ꯄꯟꯗꯨꯞ 4 ꯄꯗ 12ꯁꯤꯗ ꯐꯣꯡꯗꯣꯛꯄꯤꯕꯅꯤ꯫ ꯑꯇꯩ ꯅꯍꯥꯛꯅ ꯅꯤꯡꯅꯤꯡꯕ, ꯆꯠꯅꯤꯡꯕ ꯃꯌꯥꯝ ꯑꯃ ꯆꯠꯂꯝꯕ ꯌꯥꯏ, ꯑꯗꯨꯕꯨ ꯑꯔꯣꯏꯕꯗ ꯅꯍꯥꯛꯁꯤ ꯀꯟꯕꯤꯕ ꯉꯝꯕ, ꯅꯍꯥꯛꯄꯨ ꯁꯔꯒ ꯂꯩꯕꯥꯛꯇ ꯄꯨꯕꯤꯕ ꯉꯝꯕ ꯀꯅꯥꯝꯇ ꯂꯩꯇꯦ ꯍꯥꯏꯕꯁꯦ ꯕꯥꯏꯕꯜꯁꯤꯗ ꯃꯌꯦꯛ ꯁꯦꯡꯅ ꯐꯣꯡꯗꯣꯛꯄꯤꯕꯅꯤ, ꯏꯆꯤꯟ ꯏꯅꯥꯎꯁꯤꯡ꯫ ꯑꯩꯈꯣꯏ ꯄꯨꯛꯅꯤꯡ ꯍꯣꯡꯁꯤ꯫ ꯖꯤꯁꯨ ꯈ꯭ꯔꯤꯁꯇꯕꯨ ꯈꯪꯖꯁꯤ꯫ ꯑꯍꯥꯟꯕꯗ ꯖꯤꯁꯨ ꯈ꯭ꯔꯤꯁꯇꯕꯨ ꯊꯥꯖꯁꯤ꯫ ꯖꯤꯁꯨ ꯈ꯭ꯔꯤꯁꯇ ꯊꯥꯖꯔꯕ ꯃꯇꯨꯡꯗ ꯏꯁꯣꯔꯒꯤ ꯑꯆꯨꯝꯕꯗꯨ ꯈꯪꯖꯔꯛꯀꯅꯤ꯫ ꯏꯁꯣꯔꯒꯤ ꯑꯆꯨꯝꯕꯗꯨ ꯈꯪꯖꯔꯀꯥꯟꯗ ꯅꯍꯥꯛ ꯑꯁꯦ ꯏꯁꯣꯔꯒꯤ ꯁꯔꯒꯒꯤ ꯔꯥꯖ꯭ꯌ ꯑꯗꯨꯗ, ꯂꯩꯕꯥꯛ ꯑꯗꯨꯒꯤ ꯅꯍꯥꯛꯁꯦ ꯃꯤꯁꯛ ꯑꯃ ꯑꯣꯏꯔꯦ ꯍꯥꯏꯕꯁꯦ ꯅꯍꯥꯛꯅ ꯐꯪꯕ ꯉꯝꯒꯗꯧꯔꯤꯕꯅꯤ, ꯈꯪꯕ ꯉꯝꯒꯗꯧꯔꯤꯕꯅꯤ꯫ ꯑꯗꯨꯅ ꯏꯁꯣꯔꯕꯨ ꯊꯥꯖꯧ꯫ ꯅꯍꯥꯛꯀꯤ ꯊꯋꯥꯏꯗꯨꯅ ꯁꯔꯒ ꯂꯩꯕꯥꯛ ꯆꯠꯆꯕ ꯄꯥꯝꯂꯕꯗꯤ ꯅꯍꯥꯛꯅ ꯖꯤꯁꯨ ꯈ꯭ꯔꯤꯁꯇ ꯑꯁꯤ ꯊꯥꯖꯕꯁꯤ ꯑꯁꯨꯛꯀꯤ ꯃꯇꯤꯛ ꯇꯉꯥꯏ ꯐꯗꯦ ꯍꯥꯏꯕꯁꯤ ꯑꯩꯅ ꯉꯁꯤꯒꯤ ꯅꯨꯃꯤꯠ ꯑꯁꯤꯗ ꯐꯣꯡꯗꯣꯛꯆꯅꯤꯡꯕꯗꯨꯅꯤ꯫ ꯇꯥꯖꯈ꯭ꯔꯕ ꯈꯨꯗꯤꯡꯒꯤ ꯃꯊꯛꯇ ꯏꯁꯣꯔꯅ ꯃꯄꯥꯟ ꯅꯥꯏꯗꯕ ꯏꯪꯊꯕ ꯄꯤꯕꯤꯕ ꯑꯣꯏꯁꯅꯨ꯫ ꯑꯥꯃꯦꯟ꯫